ꯍꯖꯔꯥꯠ, ꯑꯜꯂꯥꯍꯒꯤ ꯑꯆꯧꯕ ꯑꯦꯍꯁꯥꯟ ꯑꯃꯁꯨꯡ ꯀꯔꯝꯅꯤ꯫ ꯑꯜꯂꯥꯍ ꯃꯄꯨ ꯃꯍꯥꯛꯅ ꯑꯩꯈꯣꯏ ꯄꯨꯝꯅꯃꯛꯄꯨ ꯃꯐꯝ ꯑꯁꯤꯗ ꯉꯥꯏꯍꯥꯛꯈꯛꯇꯪ ꯗꯤꯟꯒꯤ ꯕꯥꯇꯦ ꯇꯥꯕꯒꯤ ꯇꯣꯐꯤꯛ ꯄꯤꯅꯕꯤꯔꯦ꯫ ꯑꯜꯂꯥꯍ ꯃꯄꯨ ꯃꯍꯥꯛꯅ ꯃꯁꯤꯕꯨ ꯑꯋꯥꯡꯕ ꯊꯥꯛꯇ ꯀꯕꯨꯜ ꯇꯧꯕꯤꯕ ꯑꯣꯏꯁꯅꯨ꯫ ꯃꯨꯍꯇꯔꯝ ꯗꯣꯁꯇꯣ, ꯑꯜꯂꯥꯍ ꯃꯄꯨ ꯃꯍꯥꯛꯅ ꯄꯨꯔꯤ ꯗꯨꯅꯤꯌꯥꯁꯤꯗ ꯃꯈꯂꯨꯛ 18,000, ꯀꯃꯨꯄꯦꯁ 18,000 ꯍꯦꯟꯕ ꯇꯥꯕ ꯑꯜꯂꯥꯍꯅ ꯊꯥꯔꯛꯑꯦꯕ꯫ ꯃꯁꯤꯒꯤ ꯃꯈꯂꯨꯛ ꯂꯣꯏꯅꯃꯛ ꯑꯜꯂꯥꯍ ꯇꯥꯂꯥꯅ ꯃꯍꯥꯛꯀꯤ ꯑꯃꯁꯨꯡ ꯏꯟꯁꯥꯟ ꯃꯤꯑꯣꯏꯕꯒꯤ ꯈꯤꯗꯃꯠꯀꯤꯗꯃꯛꯇ ꯊꯥꯕꯅꯦ꯫ ꯑꯗꯨꯒ ꯏꯟꯁꯥꯟ ꯑꯃꯁꯨꯡ ꯖꯤꯟꯅꯥꯠ ꯑꯜꯂꯥꯍ ꯇꯥꯂꯥꯅ ꯃꯍꯥꯛꯀꯤ ꯏꯕꯥꯗꯠꯀꯤꯗꯃꯛꯇ ꯊꯥꯕꯅꯦ꯫ "وما خلقت الجن والإنس إلا ليعبدون، أي ليعرفون." ꯑꯜꯂꯥꯍ ꯇꯕꯥꯔꯛ ꯇꯥꯂꯥꯅ ꯖꯤꯟꯅꯥꯠ ꯑꯃꯁꯨꯡ ꯏꯟꯁꯥꯟꯁꯤ ꯃꯍꯥꯛꯀꯤ ꯑꯃꯜ ꯏꯕꯥꯗꯠꯀꯤꯗꯃꯛꯇ ꯊꯥꯕꯅꯦ꯫ ꯑꯗꯨꯒ ꯖꯤꯇꯅ ꯗꯨꯅꯤꯌꯥꯁꯤꯗ ꯂꯩꯔꯤꯕ ꯃꯈꯂꯨꯛ ꯃꯌꯥꯝꯁꯤꯡꯁꯦ ꯑꯜꯂꯥꯍ ꯃꯄꯨ ꯃꯍꯥꯛꯅ ꯏꯟꯁꯥꯟ ꯃꯤꯑꯣꯏꯕꯒꯤꯗꯃꯛꯇ ꯊꯥꯕꯅꯦ꯫ 18,000 ꯃꯈꯂꯨꯛ ꯍꯦꯟꯕ ꯇꯥꯕꯁꯤꯗ ꯑꯜꯂꯥꯍꯅ ꯈ꯭ꯋꯥꯏꯗꯒꯤ ꯍꯦꯟꯅ ꯐꯖꯅ, ꯈ꯭ꯋꯥꯏꯗꯒꯤ ꯍꯦꯟꯅ ꯃꯇꯤꯛ ꯃꯒꯨꯟ ꯂꯩꯅ ꯊꯥꯕ ꯃꯈꯂꯨꯛ ꯏꯟꯁꯥꯟꯁꯤꯅꯦꯕ꯫ "ولقد كرمنا بني آدم." ꯍꯖꯔꯠ ꯑꯥꯗꯝꯒꯤ ꯃꯆꯥ ꯂꯣꯏꯅꯃꯛ ꯃꯨꯀꯔꯔꯝꯅꯤ, ꯃꯨꯑꯖꯖꯅꯤ꯫ ꯀꯨꯔꯥꯟꯒꯤ ꯃꯅꯨꯡꯗ ꯑꯜꯂꯥꯍꯅ "لقد خلقنا الإنسان في أحسن تقويم." ꯏꯟꯁꯥꯟ ꯃꯤꯑꯣꯏꯕꯁꯤ ꯑꯜꯂꯥꯍ ꯇꯥꯂꯥꯅ ꯃꯈꯂꯨꯛ ꯂꯩꯔꯤꯕ ꯃꯌꯥꯝꯁꯤꯡꯁꯤꯗꯒꯤ ꯈ꯭ꯋꯥꯏꯗꯒꯤ ꯐꯖꯅ, ꯈ꯭ꯋꯥꯏꯗꯒꯤ ꯅꯤꯡꯊꯤꯖꯅ ꯊꯥꯔꯛꯈꯤꯑꯕ, ꯃꯨꯍꯇꯔꯝ ꯗꯣꯁꯇꯣ꯫ ꯁꯤꯁꯨ ꯏꯟꯁꯥꯟ ꯃꯤꯑꯣꯏꯕꯁꯤꯒꯤꯗꯃꯛꯇ ꯑꯜꯂꯥꯍꯒꯤ ꯑꯆꯧꯕ ꯑꯦꯍꯁꯥꯟ ꯑꯃꯅꯦꯕ꯫ ꯀꯔꯤꯒꯨꯝꯕ ꯑꯩꯈꯣꯏꯁꯤ ꯏꯟꯁꯥꯟ ꯃꯤꯑꯣꯏꯕ ꯊꯥꯔꯛꯇꯕꯤꯗ ꯑꯇꯣꯞꯄ ꯄꯣꯠꯁꯛ ꯑꯃ ꯊꯥꯔꯛꯑꯝꯂꯒꯗꯤ ꯑꯩꯈꯣꯏꯗ ꯖꯤ ꯁꯨꯎꯔꯁꯨ ꯌꯥꯎꯔꯔꯣꯏ꯫ ꯑꯜꯂꯥꯍ ꯃꯄꯨ ꯃꯍꯥꯛꯁꯤ ꯀꯅꯥꯅꯣ ꯃꯁꯛ ꯈꯪꯉꯔꯣꯏ, ꯅꯕꯤ ꯀꯅꯥꯅꯣ ꯃꯁꯛ ꯈꯪꯉꯔꯣꯏ, ꯑꯃꯁꯨꯡ ꯑꯜꯂꯥꯍꯅ ꯄꯨꯟꯁꯤ ꯊꯥꯔꯛꯏꯕ ꯄꯨꯟꯁꯤꯁꯤꯗ ꯅꯨꯡꯉꯥꯏꯕ ꯑꯃꯁꯨꯡ ꯅꯨꯡꯉꯥꯏꯇꯕ ꯑꯗꯨꯒꯨꯝꯕ ꯀꯔꯤꯒꯨꯝꯕ ꯄꯣꯠꯁꯛ ꯑꯃ ꯐꯥꯎꯕ ꯈꯪꯉꯔꯣꯏ꯫ ꯑꯜꯂꯥꯍꯅ ꯃꯈꯂꯨꯛ ꯃꯌꯥꯝꯁꯤꯡꯁꯤꯗꯒꯤ ꯈ꯭ꯋꯥꯏꯗꯒꯤ ꯍꯦꯟꯅ ꯐꯖꯅ ꯊꯥꯔꯛꯑꯦꯕ ꯏꯟꯁꯥꯟ ꯃꯤꯑꯣꯏꯕꯁꯤ꯫ ꯏꯟꯁꯥꯟ ꯃꯤꯑꯣꯏꯕꯁꯤꯗ ꯐꯖꯅ ꯊꯥꯔꯛꯄꯅꯤꯅ, ꯌꯥꯝꯅ ꯃꯇꯤꯛ ꯃꯒꯨꯟ ꯂꯩꯅ ꯊꯥꯔꯛꯄꯅꯤꯅ, ꯑꯜꯂꯥꯍꯒꯤ ꯑꯍꯀꯥꯝꯁꯤꯁꯨ ꯑꯜꯂꯥꯍ ꯇꯥꯂꯥꯅ ꯏꯟꯁꯥꯟ ꯃꯤꯑꯣꯏꯕꯁꯤꯗ ꯊꯥꯊꯔꯛꯑꯦꯕ꯫ ꯑꯜꯂꯥꯍ ꯇꯥꯂꯥꯅ ꯀꯨꯔꯥꯟꯁꯤ ꯅꯥꯖꯤꯜ ꯇꯧꯔꯛꯄ ꯃꯇꯝ, ꯊꯥꯊꯕ ꯃꯇꯝꯁꯤꯗ ꯆꯤꯡꯗꯁꯨ, ꯑꯗꯨꯒꯨꯝꯂꯕ ꯖꯃꯤꯟ, ꯑꯥꯁꯃꯥꯟ, ꯁꯤꯁꯤꯡꯁꯤꯅ ꯂꯣꯏꯅꯃꯛ ꯃꯅꯥ ꯇꯧꯈꯤꯑꯕ, ꯇꯍꯝꯃꯨꯜ ꯇꯧꯕ ꯉꯝꯈꯤꯗꯦꯕ꯫ ꯑꯗꯨꯒ ꯏꯟꯁꯥꯟ ꯃꯤꯑꯣꯏꯕꯁꯤꯅ ꯀꯨꯔꯥꯟꯁꯤꯕꯨ ꯇꯍꯝꯃꯨꯜ ꯇꯧꯈꯤꯑꯕ꯫ ꯃꯁꯤꯁꯨ ꯀꯨꯔꯥꯟꯒꯤ ꯃꯅꯨꯡꯗ ꯑꯜꯂꯥꯍ ꯇꯥꯂꯥꯅ ꯍꯥꯏꯈ꯭ꯔꯕꯅꯦ꯫ ꯈ꯭ꯋꯥꯏꯗꯒꯤ ꯃꯇꯤꯛ ꯃꯒꯨꯟ ꯂꯩꯕ ꯃꯈꯂꯨꯛꯇꯨꯗꯅꯦꯕ ꯑꯜꯂꯥꯍ ꯇꯥꯂꯥꯅ ꯃꯍꯥꯛꯀꯤ ꯑꯍꯀꯥꯝ ꯊꯥꯔꯛꯂꯤꯕꯁꯤ꯫ ꯑꯗꯨꯒ ꯃꯍꯥꯛꯅ ꯊꯥꯔꯛꯂꯤꯕ ꯑꯍꯀꯥꯝꯁꯤꯁꯨ, ꯃꯣꯍꯇꯔꯝ ꯕꯨꯖꯨꯔꯒꯣ ꯗꯣꯁꯇꯣ, ꯏꯟꯁꯥꯟ ꯃꯤꯑꯣꯏꯕꯅ ꯇꯧꯕ ꯉꯝꯃꯣꯏꯗꯕ, ꯇꯍꯝꯃꯨꯜ ꯇꯧꯕ ꯉꯝꯃꯣꯏꯗꯕ, ꯑꯃꯜ ꯇꯧꯕ ꯉꯝꯃꯣꯏꯗꯕ, ꯏꯕꯥꯗꯠ ꯇꯧꯕ ꯉꯝꯃꯣꯏꯗꯕ ꯑꯗꯨꯒꯨꯝꯕ ꯑꯍꯀꯥꯝ ꯑꯃ ꯐꯥꯎꯕ ꯑꯜꯂꯥꯍ ꯇꯥꯂꯥꯅ ꯊꯥꯔꯛꯇ꯭ꯔꯤꯑꯕ ꯉꯁꯤ ꯐꯥꯎꯕꯗ꯫ ꯏꯟꯁꯥꯟ ꯃꯤꯑꯣꯏꯕꯁꯤꯗ ꯃꯁꯤꯡ ꯊꯤꯉꯝꯗꯕ ꯅꯤꯌꯥꯃꯠꯁꯦ ꯑꯜꯂꯥꯍ ꯇꯥꯂꯥꯅ ꯄꯤꯅꯩꯌꯦꯕ꯫ "وإن تعدوا نعمة الله لا تحصوها"꯫ ꯀꯔꯤꯒꯨꯝꯕ ꯖꯣ ꯑꯜꯂꯥꯍꯅ ꯏꯟꯁꯥꯟ ꯃꯤꯑꯣꯏꯕꯗ ꯄꯤꯔꯤꯕ ꯅꯤꯌꯥꯃꯠꯁꯦ ꯑꯩꯈꯣꯏꯅ ꯊꯤꯒꯦꯅ ꯈꯜꯂꯕ, ꯀꯩꯗꯧꯅꯨꯡꯗ ꯊꯤꯕ ꯉꯝꯃꯣꯏ꯫ ꯄꯨꯔꯤ ꯗꯨꯅꯤꯌꯥꯁꯤꯗ ꯂꯩꯔꯤꯕ ꯄꯣꯠꯁꯛ ꯈꯨꯗꯤꯡꯃꯛꯀꯤ ꯃꯁꯤꯡ ꯊꯤꯕ ꯉꯝꯒꯅꯦꯕ꯫ ꯖꯃꯤꯟ ꯑꯃꯁꯨꯡ ꯑꯁꯃꯥꯟꯁꯤꯗ ꯂꯩꯔꯤꯕ ꯄꯣꯠꯁꯛ ꯈꯨꯗꯤꯡꯃꯛ ꯃꯁꯤꯡ ꯊꯤꯕ ꯉꯝꯒꯅꯦꯕ꯫ ꯗꯨꯅꯤꯌꯥ ꯍꯧꯔꯛꯄꯗꯩꯅ ꯀꯌꯥꯃꯠ ꯂꯥꯛꯇ꯭ꯔꯤ ꯐꯥꯎꯒꯤ ꯃꯔꯛꯁꯤꯗ ꯎꯄꯥꯝꯕꯤ ꯀꯌꯥ ꯍꯧꯈꯤ, ꯃꯁꯤꯡ ꯊꯤꯕ ꯉꯝꯒꯅꯤ꯫ ꯎꯄꯥꯝꯕꯤꯁꯤꯡꯁꯤꯗ ꯃꯅꯥ ꯃꯁꯤꯡ ꯀꯌꯥ ꯄꯥꯟꯕꯅꯣ, ꯁꯤ ꯂꯣꯏꯅꯃꯛ ꯃꯁꯤꯡ ꯊꯤꯕ ꯉꯝꯒꯅꯤ꯫ ꯑꯁꯃꯥꯟꯗꯒꯤ ꯇꯥꯔꯛꯏꯕ ꯅꯣꯡꯒꯨꯞꯁꯤꯡꯁꯤꯒꯤ ꯃꯁꯤꯡ ꯊꯤꯕ ꯉꯝꯒꯅꯤ꯫ ꯑꯗꯨꯒ ꯖꯃꯤꯟꯗ ꯂꯩꯔꯤꯕ ꯎꯐꯨꯟ ꯃꯔꯤꯛꯁꯤꯡꯁꯤꯒꯤ ꯃꯁꯤꯡ ꯊꯤꯕ ꯉꯝꯒꯅꯤ꯫ ꯑꯗꯨꯒ ꯑꯜꯂꯥꯍꯅ ꯏꯟꯁꯥꯟ ꯃꯤꯑꯣꯏꯕꯗ ꯊꯥꯔꯛꯏꯕ ꯅꯤꯌꯥꯃꯠꯁꯤꯡꯁꯦ ꯁꯤꯗꯤ ꯃꯁꯤꯡ ꯊꯤꯕ ꯉꯝꯃꯔꯣꯏꯕ꯫ ꯀꯔꯤ ꯃꯔꯝꯒꯤꯅꯣ ꯍꯥꯏꯕ ꯃꯇꯝꯗ ꯑꯜꯂꯥꯍꯅ ꯀꯨꯔꯥꯟꯗ ꯐꯣꯡꯅ ꯍꯥꯏꯈ꯭ꯔꯕꯅꯦꯕ, "وإن تعدوا نعمة الله لا تحصوها"꯫ ꯀꯔꯤꯒꯨꯝꯕ ꯑꯩꯒꯤ ꯅꯤꯌꯥꯃꯠ ꯑꯁꯤ ꯅꯈꯣꯏꯅ ꯃꯁꯤꯡ ꯊꯤꯒꯦꯅ ꯈꯜꯂꯕ, ꯀꯩꯗꯧꯅꯨꯡꯗ ꯊꯤꯕ ꯉꯝꯃꯔꯣꯏ꯫ ꯑꯜꯂꯥꯍꯅ ꯍꯥꯏꯈ꯭ꯔꯕꯅꯤꯅ ꯑꯩꯈꯣꯏ ꯃꯁꯤꯡ ꯊꯤꯕ ꯉꯝꯃꯔꯣꯏꯕ꯫ ꯑꯗꯨꯒꯤ ꯅꯤꯌꯥꯃꯠ ꯃꯅꯨꯡꯁꯤꯡꯗꯨꯗꯒꯤ ꯑꯍꯥꯟꯕ ꯅꯤꯌꯥꯃꯠꯁꯤ ꯏꯟꯁꯥꯟ ꯃꯤꯑꯣꯏꯕꯁꯤꯕꯨ ꯑꯁ꯭ꯔꯐꯨꯜ ꯃꯈꯂꯨꯀꯥꯠ ꯑꯣꯏꯅ ꯊꯥꯕꯤꯔꯤꯕꯅꯦꯕ꯫ ꯑꯗꯨꯒꯤ ꯃꯇꯨꯡ ꯑꯗꯨꯗ ꯑꯜꯂꯥꯍ ꯇꯥꯂꯥꯅ ꯏꯃꯥꯟ ꯁꯤꯟꯅꯔꯤꯕꯅꯦꯕ꯫ ꯃꯣꯍꯇꯔꯝ ꯕꯨꯖꯨꯔꯒꯣ ꯗꯣꯁꯇꯣ, ꯏꯃꯥꯟ ꯑꯩꯈꯣꯏꯗ ꯄꯤꯔꯤꯕꯁꯤꯁꯨ ꯑꯜꯂꯥꯍ ꯇꯥꯂꯥꯅ ꯑꯩꯈꯣꯏꯁꯤ ꯅꯨꯡꯁꯤꯕꯤꯕꯒꯤꯅꯦꯕ꯫ ꯑꯩꯈꯣꯏꯅ ꯃꯐꯝꯁꯤꯗ ꯄꯨꯜꯂꯤꯕ, ꯐꯝꯃꯤꯕꯁꯤ ꯑꯃꯁꯨꯡ ꯋꯥꯖꯣ ꯅꯁꯤꯍꯠ ꯈꯔ ꯈꯖꯤꯛ ꯇꯥꯒꯦꯅ ꯂꯥꯛꯏꯕꯁꯤ ꯑꯃꯁꯨꯡ ꯑꯜꯂꯥꯍꯅ ꯇꯧꯐꯤꯛ ꯄꯤꯔꯤꯕꯁꯤ ꯑꯩꯈꯣꯏꯁꯤ ꯑꯜꯂꯥꯍꯅ ꯅꯨꯡꯁꯤꯕꯤꯕꯒꯤꯅꯦꯕ꯫ ꯏꯃꯥꯟ ꯁꯤꯟꯅꯔꯕ ꯃꯇꯨꯡꯗꯁꯨ ꯄꯨꯔꯤ ꯗꯨꯅꯤꯌꯥꯁꯤꯗ ꯈ꯭ꯋꯥꯏꯗꯒꯤ ꯐꯕ ꯅꯤꯌꯥꯃꯠ ꯍꯥꯏꯔꯒꯗꯤ ꯏꯃꯥꯟꯁꯤꯅꯦꯕ꯫ ꯏꯃꯥꯟꯁꯤꯒꯤ ꯃꯇꯨꯡꯗꯅꯦꯕ, ꯁꯤꯔꯕ ꯃꯇꯨꯡꯗ ꯑꯗꯨꯒꯨꯝꯂꯕ ꯑꯜꯂꯥꯍꯅ ꯃꯣꯃꯤꯟ ꯕꯟꯗꯥꯁꯤꯡꯁꯤꯒꯤꯗꯃꯛꯇ ꯋꯥꯗꯥ ꯇꯧꯔꯒ ꯊꯝꯈ꯭ꯔꯤꯕ ꯖꯟꯅꯠ ꯑꯃꯁꯨꯡ ꯖꯟꯅꯠꯀꯤ ꯃꯅꯨꯡꯒꯤ ꯅꯤꯌꯥꯃꯠ ꯃꯌꯥꯝꯁꯤꯡꯗꯣ ꯏꯃꯥꯟ ꯋꯥꯂꯥ ꯈꯛꯀꯤꯅꯦꯕ꯫ ꯖꯍꯟꯅꯝ ꯑꯃꯁꯨꯡ ꯖꯟꯅꯠ ꯑꯅꯤ ꯈꯥꯏꯗꯣꯛꯏꯕꯁꯦ, ꯖꯟꯅꯠꯁꯤꯅ ꯏꯃꯥꯟ ꯋꯥꯂꯥ ꯈꯛꯀꯤ, ꯑꯗꯨꯒ ꯖꯍꯟꯅꯝꯁꯤꯅ ꯏꯃꯥꯟ ꯋꯥꯂꯥꯒꯤ ꯅꯠꯇꯦ, ꯕꯜꯀꯦ ꯒꯦꯔꯁꯤꯡꯁꯤꯒꯤꯅꯦꯕ꯫ ꯖꯣ ꯏꯃꯥꯟ ꯄꯨꯔꯛꯇꯕ ꯍꯖꯔꯥꯠꯁꯤꯡꯗꯨꯒꯤꯅꯦꯕ꯫ ꯑꯗꯨꯕꯨ ꯑꯩꯈꯣꯏꯗꯤ ꯏꯃꯥꯟ ꯄꯨꯔꯛꯏꯕ ꯑꯃꯁꯨꯡ ꯑꯜꯂꯥꯍꯅ ꯑꯩꯈꯣꯏꯗꯤ ꯏꯃꯥꯟ ꯁꯤꯟꯅꯔꯤꯕꯁꯤ ꯑꯜꯂꯥꯍꯅ ꯑꯩꯈꯣꯏꯁꯤ ꯅꯨꯡꯁꯤꯕꯤꯕꯒꯤꯅꯦꯕ꯫ ꯀꯔꯤ ꯃꯔꯝꯒꯤꯅꯣ ꯍꯥꯏꯕ ꯃꯇꯝꯗ, ꯑꯩꯈꯣꯏꯅ ꯁꯤꯒꯤ ꯏꯃꯥꯟꯁꯤ ꯐꯪꯅꯉꯥꯏꯒꯤꯗꯃꯛꯇ ꯉꯁꯤ ꯐꯥꯎꯕꯗ ꯃꯦꯍꯅꯠ ꯑꯃ ꯐꯥꯎꯕ ꯇꯧꯗ꯭ꯔꯤꯌꯦ꯫ ꯑꯩꯒꯤ ꯏꯃꯥ ꯏꯄꯥ ꯏꯃꯥꯟ ꯋꯥꯂꯥ, ꯑꯩꯒꯤ ꯏꯃꯨꯡ ꯃꯅꯨꯡ ꯏꯃꯥꯟ ꯋꯥꯂꯥ꯫ ꯑꯗꯨꯅ ꯑꯜꯂꯥꯍ ꯇꯥꯂꯥꯅ ꯑꯩꯈꯣꯏꯁꯨ ꯏꯃꯥꯟ ꯋꯥꯂꯥꯒꯤ ꯌꯨꯝꯗ ꯄꯣꯛꯍꯜꯂꯤꯕꯅꯦꯕ꯫ ꯃꯣꯍꯇꯔꯝ ꯕꯨꯖꯨꯔꯒꯣ ꯗꯣꯁꯇꯣ, ꯁꯤ ꯑꯜꯂꯥꯍꯅ ꯑꯩꯈꯣꯏꯁꯤ ꯅꯨꯡꯁꯤꯕꯤꯕꯒꯤ ꯑꯦꯛ ꯈꯨꯗꯝ ꯑꯃꯅꯦꯕ꯫ ꯑꯩꯈꯣꯏꯗ ꯏꯃꯥꯟꯁꯤ ꯁꯤꯟꯅꯔꯕ ꯃꯇꯨꯡꯗ, ꯃꯣꯍꯇꯔꯝ ꯕꯨꯖꯨꯔꯒꯣ ꯗꯣꯁꯇꯣ, ꯑꯃꯨꯛꯀ ꯑꯜꯂꯥꯍꯅ ꯑꯦꯍꯁꯥꯟ ꯇꯧꯔꯤꯕꯁꯤ ꯀꯔꯝꯕ ꯑꯦꯍꯁꯥꯟ? لقد من الله على المؤمنين إذ بعث فيهم رسولا. ꯑꯜꯂꯥꯍ ꯇꯥꯂꯥꯅ ꯏꯟꯁꯥꯟ ꯃꯤꯑꯣꯏꯕꯁꯤ, ꯕꯜꯀꯦ ꯑꯩꯈꯣꯏ ꯄꯨꯝꯅꯃꯛꯁꯤ ꯑꯔꯣꯏꯕ ꯎꯝꯃꯠꯁꯤꯒꯤ ꯃꯅꯨꯡꯗꯅꯦꯕ ꯆꯜꯍꯟꯕꯤꯔꯤꯕꯁꯤ꯫ ꯑꯩꯈꯣꯏ ꯄꯨꯝꯅꯃꯛꯁꯤ, ꯃꯣꯍꯇꯔꯝ ꯕꯨꯖꯨꯔꯒꯣ ꯗꯣꯁꯇꯣ, ꯑꯔꯣꯏꯕ ꯎꯝꯃꯠꯀꯤ ꯃꯅꯨꯡꯗꯅꯦꯕ꯫ ꯁꯤꯁꯨ ꯑꯜꯂꯥꯍꯒꯤ ꯑꯆꯧꯕ ꯑꯦꯍꯁꯥꯟ ꯑꯃꯅꯦꯕ꯫ ꯀꯔꯤ ꯃꯔꯝꯒꯤꯅꯣ ꯍꯥꯏꯕ ꯃꯇꯝꯗ, ꯃꯣꯍꯇꯔꯝ ꯕꯨꯖꯨꯔꯒꯣ ꯗꯣꯁꯇꯣ, ꯃꯁꯤꯒꯤ ꯑꯔꯣꯏꯕ ꯎꯝꯃꯠꯁꯤꯒꯤ ꯃꯅꯨꯡꯗ ꯆꯜꯍꯟꯅꯉꯥꯏꯒꯤꯗꯃꯛꯇ ꯅꯕꯤ 12ꯁꯤꯅ ꯗꯨꯋꯥ ꯇꯧꯈ꯭ꯔꯕꯅꯦ, ꯑꯩꯈꯣꯏꯁꯤ ꯅꯕꯤꯒꯤ ꯃꯅꯨꯡꯗ ꯆꯜꯍꯟꯕꯤꯌꯨ꯫ ꯑꯗꯨꯅ ꯃꯣꯍꯇꯔꯝ ꯕꯨꯖꯨꯔꯒꯣ ꯗꯣꯁꯇꯣ, ꯑꯩꯈꯣꯏꯁꯤ ꯑꯗꯨꯛꯀꯤ ꯃꯇꯤꯛ ꯈ꯭ꯋꯥꯏꯗꯒꯤ ꯂꯥꯏꯕꯛ ꯐꯕ ꯎꯝꯃꯠꯁꯤꯡꯗꯨꯒꯤ ꯃꯅꯨꯡꯗ ꯑꯩꯈꯣꯏꯁꯨ ꯆꯜꯂꯤꯕꯅꯤ꯫ ꯑꯜꯂꯥꯍꯅ ꯑꯩꯈꯣꯏꯗ ꯔꯍꯝ ꯑꯃꯁꯨꯡ ꯀꯔꯝꯁꯦ ꯃꯇꯝ ꯆꯨꯞꯄꯗ ꯊꯥꯊꯔꯤꯕꯅꯦꯕ꯫ ꯁꯤ ꯅꯕꯤ ꯑꯂꯩꯍꯤ ꯁꯂꯥꯇꯨ ꯋꯁꯁꯂꯥꯝꯒꯤ ꯁꯗꯀꯥꯏ ꯇꯨꯐꯦꯜꯗꯒꯤꯅꯦ꯫ ꯑꯩꯈꯣꯏꯒꯤ ꯅꯕꯤ ꯑꯂꯩꯍꯤ ꯁꯂꯥꯇꯨ ꯋꯁꯁꯂꯥꯝ ꯗꯨꯅꯤꯌꯥꯁꯤꯗ ꯂꯥꯛꯄ ꯃꯇꯝꯗ, ꯃꯣꯍꯇꯔꯝ ꯗꯣꯁꯇꯣ, ꯑꯔꯣꯏꯕꯗꯅꯦꯕ ꯂꯥꯛꯏꯕꯁꯤ꯫ ꯑꯩꯈꯣꯏꯒꯤ ꯅꯕꯤ ꯑꯔꯣꯏꯕꯗꯅꯦꯕ ꯂꯥꯛꯏꯕꯁꯤ꯫ ꯑꯩꯈꯣꯏꯒꯤ ꯅꯕꯤꯒꯤ ꯃꯇꯨꯡꯗ ꯅꯕꯤ ꯑꯃ ꯐꯥꯎꯕ ꯂꯥꯛꯑꯔꯣꯏꯌꯦꯕ꯫ ꯅꯕꯤꯁꯤ ꯂꯥꯛꯇ꯭ꯔꯤꯉꯩ ꯃꯃꯥꯡꯗ ꯖꯍꯥꯂꯠꯀꯤ ꯊꯕꯛ ꯉꯥꯛꯇꯅꯦꯕ ꯇꯧꯔꯝꯂꯤꯕꯁꯤ꯫ ꯃꯈꯣꯏꯅ ꯇꯧꯔꯝꯂꯤꯕ ꯐꯠꯇꯕ ꯊꯕꯛꯁꯤꯡꯁꯦ ꯀꯌꯥꯃꯠ ꯐꯥꯎꯕꯗ ꯀꯅꯥ ꯏꯟꯁꯥꯟ ꯑꯃꯅ ꯇꯧꯕ ꯉꯝꯃꯔꯣꯏꯗꯕ ꯑꯗꯨꯒꯨꯝꯂꯕ ꯐꯠꯇꯕ ꯊꯕꯛꯅꯦ꯫ ꯑꯗꯨꯛꯀꯤ ꯃꯇꯤꯛ ꯖꯍꯥꯂꯠ ꯑꯥꯝ ꯑꯣꯏꯕꯒꯤ ꯆꯥꯡꯁꯦ꯫ ꯖꯍꯥꯂꯠꯁꯤ ꯀꯌꯥꯝꯅ ꯑꯥꯝ ꯑꯣꯏ ꯍꯥꯏꯕ ꯃꯇꯝꯗ, ꯃꯣꯍꯇꯔꯝ ꯕꯨꯖꯨꯔꯒꯣ ꯗꯣꯁꯇꯣ, ꯂꯝꯕꯤꯗ ꯇꯥꯔꯝꯕ ꯏꯁꯤ ꯁꯤ ꯂꯦꯛꯆꯜꯂꯤꯃꯦꯕ꯫ ꯑꯗꯨꯒ ꯀꯔꯤꯒꯨꯝꯕ ꯃꯈꯣꯏꯅ ꯁꯥ ꯑꯃ ꯂꯥꯛꯑꯦ, ꯅꯠꯇ꯭ꯔꯒꯅ ꯑꯩꯈꯣꯏꯒꯤ ꯁꯟ ꯑꯃ ꯂꯥꯛꯑꯦ, ꯁꯥ ꯁꯟ ꯑꯃ, ꯑꯦꯅꯤ ꯑꯃ, ꯃꯈꯣꯡ ꯃꯔꯤ ꯄꯥꯟꯕ ꯁꯥ ꯑꯃ ꯂꯥꯛꯄ ꯃꯇꯝꯁꯤꯗ ꯃꯈꯣꯏꯅ ꯄꯥꯝꯕ ꯄꯥꯔꯠꯇꯣ ꯍꯤꯡꯅ ꯍꯤꯡꯅ ꯀꯛꯊꯠꯂꯒ ꯆꯥꯕ ꯉꯝꯕ ꯀꯥꯡꯕꯨꯁꯤꯡꯅꯦꯕ꯫ ꯃꯈꯣꯏꯗ ꯑꯐꯕ ꯑꯃꯁꯨꯡ ꯐꯠꯇꯕꯒꯤ ꯁꯤꯁꯇꯦꯝ ꯀꯔꯤꯒꯨꯝꯕ ꯄꯣꯠꯁꯛ ꯑꯃ ꯐꯥꯎꯕ ꯂꯩꯕ ꯅꯠꯇꯦ꯫ ꯄꯨꯟꯁꯤ ꯑꯜꯂꯥꯍꯅ ꯄꯤꯔꯤꯑꯅ ꯑꯗꯨꯝ ꯂꯩꯕꯒꯤ ꯋꯥꯅꯤ꯫ ꯑꯜꯂꯥꯍꯅ ꯑꯗꯨꯒꯨꯝꯂꯕ ꯔꯕꯨꯜ ꯏꯖꯠꯅ ꯃꯈꯣꯏꯁꯦ ꯏꯟꯁꯥꯟ ꯑꯣꯏꯅ ꯄꯣꯛꯍꯜꯂꯝꯃꯦ ꯍꯥꯏꯕꯒꯤ ꯋꯥꯅꯤ꯫ ꯄꯨꯟꯁꯤ ꯀꯔꯝ ꯍꯥꯏꯅ ꯂꯦꯟꯒꯗꯒꯦ, ꯀꯔꯝ ꯍꯥꯏꯅ ꯍꯤꯡꯒꯗꯒꯦ ꯍꯥꯏꯕꯒꯤ ꯃꯈꯣꯏꯗ ꯁꯨꯎꯔ ꯌꯥꯎꯈꯤꯕ ꯅꯠꯇꯦ꯫ ꯃꯈꯣꯏꯅ ꯁꯥꯊꯤꯕꯒꯤ ꯆꯥꯡꯁꯦ, ꯃꯣꯍꯇꯔꯝꯖꯨꯒꯣ ꯗꯣꯁꯇꯣ, ꯅꯣꯡ ꯆꯨꯔꯛꯇꯕ ꯃꯇꯝꯁꯤꯗ, ꯅꯣꯡ ꯆꯨꯔꯛꯇꯕ ꯃꯇꯝ, ꯏꯀꯪ ꯊꯣꯛꯂꯛꯄ ꯃꯇꯝꯁꯤꯗ ꯃꯈꯣꯏꯅ ꯎꯠꯁꯤꯒꯤ ꯃꯊꯛꯁꯤꯗ ꯆꯔꯨꯒꯨꯝꯕ, ꯏꯒꯨꯝꯕꯁꯤ ꯃꯌꯥꯝ ꯑꯃ ꯄꯩꯈꯠꯂꯒ ꯊꯣꯡꯒꯠꯂꯒ ꯊꯝꯃꯦ꯫ ꯑꯗꯨꯒ ꯃꯩꯅꯦꯕ ꯆꯨꯔꯤꯕꯁꯤ꯫ ꯃꯩꯁꯤ ꯆꯥꯛꯑꯦ꯫ ꯃꯩꯒꯤ ꯃꯩꯁꯥꯁꯤꯅ ꯈꯥꯡꯕꯗꯨ ꯉꯝꯗꯗꯅ ꯉꯁꯥꯏꯒꯤ ꯁꯥ ꯁꯟꯁꯦ ꯁꯤ ꯀꯣꯏꯆꯦꯟꯅꯦꯕ ꯆꯦꯟꯒꯗꯧꯔꯤꯕꯁꯤ꯫ ꯎꯠꯁꯤ ꯀꯣꯏꯆꯦꯟꯅꯦꯕ ꯆꯦꯟꯒꯗꯧꯔꯤꯕꯁꯤ꯫ ꯆꯦꯜꯂꯃꯤꯅ ꯅꯨꯡꯁꯤꯠꯅ ꯐꯨꯔꯦ, ꯅꯨꯡꯁꯤꯠꯅ ꯐꯨꯔꯃꯤꯅ ꯑꯃꯨꯛ ꯍꯦꯟꯅ ꯆꯥꯛꯊꯦꯛꯑꯦ, ꯑꯗꯨꯅ ꯑꯃꯨꯛ ꯍꯦꯟꯅ ꯀꯤꯔꯒ ꯑꯗꯨꯝ ꯀꯣꯏꯆꯦꯟ ꯆꯦꯟꯕꯅꯦꯕ꯫ ꯁꯤꯒꯤꯁꯤꯗ ꯑꯜꯂꯥꯍꯅ ꯔꯍꯝ ꯀꯔꯝ ꯂꯥꯛꯇꯅ ꯃꯈꯣꯏꯅ ꯇꯧꯔꯤꯕꯁꯤ, ꯏꯟꯁꯥꯟ ꯃꯤꯑꯣꯏꯕꯗꯨꯅ ꯖꯨꯜꯃ ꯇꯧꯕꯗꯨ, ꯑꯗꯨꯒꯤ ꯁꯥꯗꯨꯗ, ꯑꯗꯨꯒꯤ ꯁꯟꯗꯨꯗ ꯃꯈꯣꯏꯅꯗꯤ ꯔꯍꯝ ꯇꯧꯗ꯭ꯔꯦ꯫ ꯑꯜꯂꯥꯍꯒꯤ ꯔꯍꯃꯠꯁꯤ ꯖꯣꯁꯇ ꯂꯥꯛꯑꯕ ꯃꯇꯨꯡꯗꯨꯗ ꯁꯥꯗꯨꯒꯤ ꯈꯜꯂꯒ ꯅꯣꯡ ꯆꯨꯊꯍꯟꯕꯤꯌꯦ꯫ ꯁꯤ ꯇꯧꯔꯝꯂꯤꯕꯅꯤ ꯃꯈꯣꯏꯅ ꯇꯧꯔꯝꯂꯤꯕꯁꯤ꯫ ꯁꯤꯇ ꯅꯠꯇꯅ ꯃꯈꯣꯏ ꯀꯅꯥꯒꯨꯝꯕ ꯅꯨꯄꯤ ꯑꯃꯒꯤ ꯃꯔꯥꯏꯕꯛ ꯊꯤꯕ ꯃꯄꯨꯔꯣꯏꯕꯁꯤ ꯍꯦꯛ ꯂꯩꯈꯤꯗ꯭ꯔꯕ, ꯑꯗꯨ ꯑꯣꯏ ꯇꯥꯔꯒꯗꯤ ꯊꯥ ꯀꯌꯥ, ꯆꯍꯤ ꯀꯌꯥ ꯈꯝꯄ꯭ꯔꯣꯛꯁꯪ ꯑꯃ ꯊꯝꯃꯦꯗꯅ, ꯑꯗꯨꯒ ꯁꯤꯒꯤ ꯈꯝꯄ꯭ꯔꯣꯛꯁꯪꯁꯤꯒꯤ ꯃꯅꯨꯡꯁꯤꯗ ꯅꯨꯄꯤꯁꯤ ꯂꯩꯍꯟꯗꯧꯔꯤꯃꯦꯕ꯫ ꯐꯤ ꯅꯠꯇꯦꯕ ꯁꯦꯠꯍꯟꯒꯗꯧꯔꯤꯕꯁꯤ, ꯀꯟꯊ꯭ꯔꯥꯒꯨꯝꯕꯅꯦꯕ ꯏꯜꯍꯟꯒꯗꯧꯔꯤꯁꯤ ꯍꯧꯖꯤꯛꯀꯤ ꯅꯨꯄꯤꯁꯤꯗ꯫ ꯆꯥꯕꯒ ꯊꯛꯄꯒ ꯁꯨꯝꯅꯈꯛꯀꯤ ꯊꯨꯝ ꯃꯣꯔꯣꯛ ꯌꯥꯎꯗꯕ ꯆꯤꯟꯖꯥꯛꯅꯦꯕ ꯃꯈꯣꯏꯗ ꯄꯤꯖꯒꯗꯧꯔꯤꯕꯁꯤ꯫ ꯑꯗꯨꯒ ꯆꯍꯤ ꯀꯌꯥ ꯃꯄꯥꯟ ꯊꯣꯛꯄꯁꯨ ꯃꯐꯝꯗꯨꯗ, ꯂꯣꯏꯅꯃꯛ ꯃꯐꯝꯗꯨꯗ ꯇꯧꯒꯗꯕ, ꯆꯥꯕꯁꯨ ꯊꯛꯄꯁꯨ꯫ ꯆꯍꯤ ꯀꯌꯥꯁꯤ ꯊꯣꯛꯂꯛꯑꯣꯏꯗꯕ꯫ ꯆꯍꯤ ꯀꯌꯥ ꯄꯠꯂꯦ, ꯄꯨꯝꯃꯦ, ꯑꯄꯨꯝ ꯑꯁꯥꯁꯤ ꯃꯅꯝꯁꯤꯅ ꯅꯝꯕ ꯂꯣꯏꯔꯦ ꯍꯥꯏꯕꯩꯁꯤꯗ ꯈꯨꯅꯨ ꯑꯃ ꯄꯤꯖꯟꯒꯅꯦꯕ꯫ ꯈꯨꯅꯨꯁꯤ ꯃꯥꯒꯤ ꯃꯅꯝ ꯅꯝꯊꯤꯕꯁꯤꯅ ꯁꯤꯒꯗꯕ꯫ ꯀꯔꯤꯒꯨꯝꯕ ꯈꯨꯅꯨꯁꯤ ꯁꯤꯔꯦ, ꯃꯥꯒꯤ ꯃꯅꯝ ꯅꯝꯊꯤꯕꯁꯤꯅ, ꯑꯗꯨ ꯑꯣꯏ ꯇꯥꯔꯒꯗꯤ ꯃꯥꯒꯤ ꯏꯗꯠ ꯂꯣꯏꯔꯦ꯫ ꯁꯤꯇ ꯅꯠꯇꯅ ꯏꯗꯠ ꯂꯣꯏꯔꯕ ꯃꯇꯨꯡꯗꯨꯗꯁꯨ ꯑꯃꯨꯛꯀ ꯎꯠꯀꯤ ꯃꯊꯛꯁꯤꯗ ꯐꯝꯍꯜꯂꯅꯤ꯫ ꯑꯗꯨꯒ ꯂꯩꯔꯤꯕ ꯑꯩꯈꯣꯏꯒꯤ ꯍꯥꯃꯦꯡ ꯃꯊꯤꯁꯤ, ꯁꯤ ꯄꯦꯛꯆꯜꯂꯦ, ꯄꯩꯖꯜꯂꯦ, ꯑꯗꯨꯒ ꯃꯥꯒꯤ ꯇꯝꯄꯥꯛꯁꯤꯗ ꯊꯝꯒꯗꯕ꯫ ꯑꯗꯨꯒ ꯁꯣꯔꯣꯛꯁꯤꯗ ꯀꯣꯏꯔꯒ ꯆꯠꯀꯗꯕ ꯂꯩꯔꯝꯃꯤꯕ ꯃꯤꯁꯤꯡꯗꯨꯗ ꯉꯁꯥꯏꯒꯤ ꯑꯗꯨꯒꯨꯝꯂꯕ ꯁꯟꯒꯤ ꯃꯊꯤ, ꯎꯠꯀꯤ ꯃꯊꯤ, ꯍꯥꯃꯦꯡꯒꯤ ꯃꯊꯤꯁꯦ ꯄꯥꯏꯔꯒ ꯂꯪꯒꯗꯕ ꯃꯤꯁꯤꯗ꯫ ꯃꯤꯁꯤꯡꯁꯤꯅꯁꯨ ꯈꯟꯒꯅꯦꯕ, "ꯑꯣ, ꯉꯁꯤ ꯑꯗꯨꯒꯨꯝꯂꯕ ꯅꯨꯄꯤꯗꯨꯒꯤ ꯏꯗꯠ ꯄꯨꯔꯥ ꯑꯣꯏꯕ ꯅꯨꯃꯤꯠꯅꯦꯅ" ꯀꯔꯤꯝꯇ ꯍꯥꯏꯔꯣꯏꯕ꯫ ꯁꯤ ꯔꯤꯋꯥꯖꯅꯦ꯫ ꯁꯨꯞꯅꯈꯛꯀꯤ ꯀꯩꯁꯨ ꯂꯩꯇ꯭ꯔꯕ ꯋꯥ ꯑꯃꯒꯤꯗꯃꯛꯇ ꯈꯟꯗꯥꯟ ꯈꯟꯗꯥꯟ ꯈꯠꯅꯔꯒ, ꯆꯩꯅꯔꯒ ꯈꯨꯔꯦꯁꯤ, ꯁꯤꯒꯤ ꯊꯕꯛꯁꯤꯗꯅꯦꯕ ꯃꯈꯣꯏꯅ ꯇꯧꯔꯒ ꯂꯥꯛꯏꯕꯁꯦ, ꯃꯣꯍꯇꯔꯝ ꯕꯨꯖꯨꯔꯒ ꯗꯣꯁꯇꯣ꯫ ꯁꯤꯗꯒꯤꯁꯨ ꯍꯦꯟꯅ ꯁꯥꯊꯤ ꯁꯥꯊꯤꯕ ꯖꯃꯥꯅꯥ ꯖꯥꯍꯤꯂꯤꯌꯠ, ꯁꯤꯒꯤ ꯖꯃꯥꯅꯥꯁꯤꯗ ꯑꯜꯂꯥꯍꯒꯤ ꯔꯁꯨꯜꯁꯤ ꯃꯕꯨꯁ ꯇꯧꯔꯛꯏꯕꯅꯦꯕ, ꯃꯣꯍꯇꯔꯝ ꯕꯨꯖꯨꯔꯒ ꯗꯣꯁꯇꯣ꯫ ꯅꯨꯄꯤꯒꯤ ꯀꯣꯏ ꯍꯩꯁꯤꯌꯠ ꯂꯩꯔꯝꯕ ꯅꯠꯇꯦꯕ꯫ ꯅꯨꯄꯤꯁꯤ ꯄꯣꯛꯂꯛꯄ ꯃꯇꯝꯗ ꯏꯖꯠ ꯑꯣꯏꯗ꯭ꯔꯦ, ꯏꯖꯠ ꯃꯥꯡꯉꯦ, ꯕꯦꯏꯖꯠꯇꯤ ꯑꯣꯏꯔꯦ, ꯃꯤꯃꯥꯡꯗ ꯑꯩꯒꯤ ꯃꯥꯏꯁꯦ ꯊꯝꯐꯝ ꯂꯩꯇ꯭ꯔꯦꯅ ꯃꯥꯒꯤ ꯃꯆꯥꯅꯨꯄꯤꯗꯨꯕꯨ ꯍꯤꯡꯅ ꯐꯨꯝꯖꯤꯟꯕꯒꯤ ꯔꯤꯋꯥꯖ ꯆꯠꯅꯔꯤꯕꯅꯦꯕ꯫ ꯅꯨꯄꯤꯒꯤ ꯏꯖꯠ ꯄꯤꯕꯒꯤ ꯁꯤꯁꯇꯦꯝ ꯑꯜꯂꯥꯍꯒꯤ ꯔꯁꯨꯜꯁꯤ ꯗꯨꯅꯤꯌꯥꯁꯤꯗ ꯂꯥꯛꯑꯕ ꯃꯇꯨꯡꯗꯨꯗꯅꯦꯕ ꯅꯨꯄꯤꯒꯤ ꯏꯖꯠ ꯑꯃꯁꯨꯡ ꯃꯈꯣꯏꯒꯤ ꯋꯥꯀꯥꯔꯁꯤ ꯋꯥꯡꯈꯠꯍꯜꯂꯤꯕꯁꯤ꯫ ꯃꯄꯨꯔꯣꯏꯕꯁꯤꯡꯁꯤꯗ ꯍꯨꯀꯨꯝ ꯇꯧꯔꯤꯕꯁꯤ, ꯅꯨꯄꯤꯁꯤꯡꯁꯤ ꯀꯔꯝꯍꯥꯏꯅ ꯑꯩꯒꯤ ꯏꯅꯥꯛꯁꯤꯗ ꯀꯔꯝꯍꯥꯏꯅ ꯂꯨꯅ ꯆꯥꯟꯅ ꯊꯝꯒꯅꯦꯅ ꯑꯜꯂꯥꯍꯒꯤ ꯔꯁꯨꯜꯅ ꯍꯨꯀꯨꯝ ꯇꯧꯔꯤꯕꯅꯦꯕ꯫ ꯀꯅꯥꯒꯨꯝꯕ ꯃꯤꯁꯛ ꯑꯃ ꯈ꯭ꯋꯥꯏꯗꯒꯤ ꯏꯃꯥꯟ ꯀꯥꯃꯤꯜ ꯑꯣꯏꯕ, ꯃꯨꯀꯝꯃꯜ ꯑꯣꯏꯕ ꯏꯃꯥꯟ ꯀꯔꯝꯕ ꯃꯤꯁꯛꯀꯤꯅꯣ ꯍꯥꯏꯕ ꯃꯇꯝꯗ, ꯃꯇꯨꯗꯨꯕꯨ ꯌꯥꯝꯅ ꯔꯦꯁꯄꯦꯛꯀꯤ ꯁꯥꯠꯇ ꯂꯨꯅ ꯆꯥꯟꯅ ꯊꯝꯃꯤꯕ ꯃꯤꯁꯛꯇꯨꯒꯤ ꯏꯃꯥꯟ ꯃꯨꯀꯝꯃꯜ ꯑꯣꯏ ꯍꯥꯏꯔꯤꯕꯅꯦꯕ꯫ ꯅꯨꯄꯤꯗꯨꯗꯁꯨ ꯍꯨꯀꯨꯝ ꯇꯧꯔꯤꯕꯅꯦꯕ, ꯃꯥꯒꯤ ꯃꯄꯨꯔꯣꯏꯕꯗꯨꯕꯨ ꯃꯥꯒꯤ ꯍꯛ ꯑꯗꯥ ꯇꯧꯑꯣꯅ꯫ ꯀꯌꯥꯝꯅ ꯍꯛ ꯑꯗꯥ ꯇꯧꯒꯗꯕꯅꯣ? ꯀꯔꯤꯒꯨꯝꯕ ꯑꯜꯂꯥꯍ ꯇꯥꯂꯥꯅ ꯁꯖꯗꯥ ꯇꯥꯕꯒꯤ ꯍꯨꯀꯨꯝ ꯐꯪꯉꯝꯃꯕ ꯑꯗꯨ ꯑꯣꯏ ꯇꯥꯔꯒꯗꯤ, ꯅꯨꯄꯤꯁꯤꯅ ꯃꯥꯒꯤ ꯃꯄꯨꯔꯣꯏꯕꯁꯤꯗ ꯁꯖꯗꯥ ꯇꯥꯅꯉꯥꯏꯒꯤꯗꯃꯛꯇ ꯍꯨꯀꯨꯝ ꯇꯧꯔꯝꯒꯗꯕꯅꯤ ꯍꯥꯏꯔꯤꯕꯅꯤ꯫ ꯍꯛ ꯑꯅꯤꯃꯛ ꯍꯥꯏꯔꯤꯕꯁꯤ ꯑꯜꯂꯥꯍꯒꯤ ꯔꯁꯨꯜꯅ ꯂꯥꯛꯑꯒ ꯑꯩꯈꯣꯏꯗ ꯇꯝꯂꯝꯂꯤꯕꯅꯦꯕ꯫ ꯑꯁꯨꯝ ꯇꯧꯗꯅ, ꯃꯣꯍꯇꯔꯝ ꯕꯨꯖꯨꯔꯒ ꯗꯣꯁꯇꯣ, ꯑꯜꯂꯥꯍꯒꯤ ꯔꯁꯨꯜꯁꯤ ꯂꯥꯛꯑꯕ ꯃꯇꯨꯡꯗꯨꯗ ꯏꯟꯁꯥꯟ ꯃꯤꯑꯣꯏꯕꯒꯤ ꯄꯨꯟꯁꯤ, ꯑꯦꯛ ꯑꯅꯧꯕ ꯄꯨꯟꯁꯤ ꯀꯔꯝꯍꯥꯏꯅ ꯍꯤꯡꯒꯗꯒꯦ ꯍꯥꯏꯕꯁꯤ ꯑꯜꯂꯥꯍꯒꯤ ꯔꯁꯨꯜꯅ ꯇꯥꯛꯏꯕꯅꯦꯕ ꯑꯩꯈꯣꯏꯗ꯫ ꯁꯍꯥꯕꯥꯏ ꯀꯤꯔꯥꯝꯒꯤ ꯖꯃꯥꯠ ꯑꯃ ꯑꯜꯂꯥꯍꯒꯤ ꯔꯁꯨꯜꯒꯤ ꯖꯔꯤꯌꯥꯗꯒꯤ ꯇꯌꯥꯔ ꯑꯣꯏꯔꯕꯅꯦ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯁꯤ ꯃꯍꯥꯛꯀꯤ ꯃꯄꯨꯟꯁꯤꯁꯦ ꯑꯩꯈꯣꯏꯒꯤꯗꯃꯛꯇꯗꯤ ꯅꯃꯨꯅꯥꯅꯤ, ꯇꯝꯖꯅꯉꯥꯏ ꯑꯣꯏꯕꯅꯦꯅ ꯍꯥꯏꯔꯤꯕꯅꯦ꯫ ꯅꯃꯨꯅꯥ ꯑꯣꯏꯔꯤꯕꯁꯤ ꯀꯔꯝꯍꯥꯏꯅꯅꯣ, ꯃꯣꯍꯇꯔꯝ ꯕꯨꯖꯨꯔꯒ ꯗꯣꯁꯇꯣ? ꯑꯜꯂꯥꯍꯅꯁꯨ ꯀꯨꯔꯥꯟꯒꯤ ꯃꯅꯨꯡꯗ ꯍꯥꯏꯔꯤꯕꯅꯦꯕ, "لقد كان لكم في رسول الله أسوة حسنة"꯫ ꯑꯜꯂꯥꯍꯒꯤ ꯔꯁꯨꯜꯒꯤ ꯄꯨꯟꯁꯤꯁꯤ ꯑꯩꯈꯣꯏꯒꯤꯗꯃꯛꯇ, ꯎꯝꯃꯠꯀꯤꯗꯃꯛꯇꯗꯤ ꯇꯝꯖꯅꯉꯥꯏꯒꯤ ꯑꯣꯏꯕꯅꯦ꯫ ꯁꯤ ꯅꯃꯨꯅꯥꯅꯦꯕ꯫ ꯀꯅꯥꯒꯨꯝꯕ ꯃꯤꯁꯛ ꯑꯃꯒꯤ ꯅꯃꯨꯅꯥ ꯊꯝꯒꯦ ꯍꯥꯏꯇꯥꯔꯒꯗꯤ, ꯃꯉꯣꯟꯗꯒꯤ ꯍꯦꯟꯅ ꯍꯩꯕ, ꯈꯪꯕ ꯃꯤꯁꯛ ꯑꯃꯒꯤ ꯂꯣꯏꯅꯃꯛ ꯅꯃꯨꯅꯥ ꯊꯝꯅꯔꯤꯕ ꯉꯥꯛꯇꯅꯦ꯫ ꯁꯥꯟꯅꯔꯣꯏꯁꯤꯡ, ꯃꯥꯒꯤ ꯑꯗꯨꯒꯨꯝꯂꯕ, ꯃꯥꯒꯤ ꯃꯊꯛꯇ ꯁꯥꯟꯅꯕ ꯍꯩꯕ ꯀꯌꯥ, ꯒꯣꯜ ꯃꯦꯗꯥꯂꯤꯁ ꯂꯧꯈ꯭ꯔꯕ ꯀꯌꯥ ꯑꯗꯨꯒꯤ ꯅꯃꯨꯅꯥ ꯊꯝꯃꯦ꯫ ꯑꯩꯁꯦ ꯑꯥꯂꯤꯝ ꯑꯣꯏꯒꯦ ꯍꯥꯏꯇꯥꯔꯒꯗꯤ ꯑꯗꯨꯒꯨꯝꯂꯕ ꯑꯩꯒꯤ ꯎꯁꯇꯥꯗ ꯑꯃ ꯂꯩꯒꯗꯕꯅꯦꯕ꯫ ꯑꯩ ꯊꯕꯛ ꯑꯃꯒꯤ ꯃꯥꯍꯤꯔ ꯑꯣꯏꯒꯦ ꯍꯥꯏꯕ ꯇꯥꯔꯒꯗꯤ ꯑꯗꯨꯒꯤ ꯊꯕꯛꯇꯨꯒꯤ ꯃꯥꯍꯤꯔ ꯑꯣꯏꯕ ꯎꯁꯇꯥꯗ ꯑꯃ ꯂꯩꯒꯗꯕꯅꯦꯕ꯫ ꯑꯗꯣ ꯑꯩꯈꯣꯏꯒꯤ ꯄꯨꯟꯁꯤꯁꯤ ꯀꯔꯝ ꯍꯥꯏꯅ ꯂꯦꯟꯒꯗꯒꯦ, ꯄꯨꯟꯁꯤꯁꯤꯗ ꯀꯔꯝ ꯍꯥꯏꯅ ꯑꯩꯈꯣꯏ ꯃꯥꯏ ꯄꯥꯛꯀꯗꯒꯦ ꯍꯥꯏꯕꯒꯤ ꯅꯃꯨꯅꯥ ꯊꯝꯒꯗꯧꯔꯤꯕꯁꯦ ꯑꯜꯂꯥꯍꯅ ꯀꯨꯔꯥꯟꯒꯤ ꯃꯅꯨꯡꯗ ꯍꯥꯏꯈ꯭ꯔꯕꯅꯦꯕ, "لقد كان لكم في رسول الله أسوة حسنة"꯫ ꯅꯈꯣꯏꯒꯤ ꯅꯄꯨꯟꯁꯤꯒꯤ ꯅꯃꯨꯅꯥꯗꯣ ꯑꯜꯂꯥꯍꯒꯤ ꯔꯁꯨꯜꯒꯤ ꯃꯄꯨꯟꯁꯤꯗꯨꯅꯦ꯫ ꯑꯗꯨ ꯑꯣꯏ ꯇꯥꯔꯒꯗꯤ ꯑꯩꯈꯣꯏ ꯀꯔꯤ ꯐꯪꯒꯗꯕꯅꯣ ꯁꯤꯅꯦ꯫ ꯑꯜꯂꯥꯍꯅ ꯍꯥꯏꯈ꯭ꯔꯦꯕ ꯀꯨꯔꯥꯟꯒꯤ ꯃꯅꯨꯡꯗ, "ومن يطع الله ورسوله فقد فاز فوزا عظيما"꯫ ꯀꯔꯤꯒꯨꯝꯕ ꯅꯈꯣꯏꯅ ꯑꯜꯂꯥꯍꯒꯤ ꯔꯁꯨꯜꯒꯤ ꯄꯨꯟꯁꯤꯗꯨꯕꯨ ꯅꯈꯣꯏꯒꯤ ꯅꯃꯨꯅꯥ ꯑꯣꯏꯅ ꯊꯝꯂꯕ, ꯑꯜꯂꯥꯍꯒꯤ ꯔꯁꯨꯜꯒꯤ ꯏꯠꯇꯤꯕꯥ ꯇꯧꯔꯕ, ꯑꯗꯨ ꯑꯣꯏ ꯇꯥꯔꯒꯗꯤ ꯗꯨꯅꯤꯌꯥ ꯑꯃꯁꯨꯡ ꯑꯥꯈꯤꯔꯠꯇ ꯃꯥꯏ ꯄꯥꯛꯀꯅꯤ ꯍꯥꯏꯕꯅꯦꯕ꯫ ꯁꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯩꯈꯣꯏꯗ ꯇꯝꯕꯤꯔꯤꯕꯅꯦꯕ, ꯃꯨꯍꯇꯔꯝ ꯕꯨꯖꯨꯔꯒꯣ ꯗꯣꯁꯇꯣ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯄꯨꯟꯁꯤ, ꯃꯨꯍꯇꯔꯝ ꯕꯨꯖꯨꯔꯒꯣ ꯗꯣꯁꯇꯣ, ꯑꯩꯈꯣꯏꯒꯤꯗꯃꯛꯇ ꯌꯥꯝꯅ ꯗꯔꯀꯥꯔ ꯑꯣꯏꯕ ꯄꯨꯟꯁꯤ꯫ ꯑꯜꯂꯥꯍꯒꯤ ꯔꯁꯨꯜꯒꯤ ꯃꯇꯨꯡꯗ ꯂꯥꯛꯏꯕ ꯁꯍꯥꯕꯥꯏ ꯀꯤꯔꯥꯝꯁꯤꯡꯁꯤꯒꯤ ꯄꯨꯟꯁꯤ ꯑꯩꯈꯣꯏꯒꯤꯗꯃꯛꯇ ꯌꯥꯝꯅ ꯗꯔꯀꯥꯔ ꯑꯣꯏꯕ ꯄꯨꯟꯁꯤꯅꯦꯕ꯫ ꯑꯗꯨꯅ ꯀꯨꯔꯥꯟꯒꯤ ꯃꯅꯨꯡꯗꯁꯨ, "والسابقون الأولون من المهاجرين والأنصار والذين اتبعوهم بإحسان رضي الله عنهم ورضوا عنه"꯫ ꯀꯔꯤꯒꯨꯝꯕ ꯑꯗꯨꯒꯨꯝꯂꯕ ꯁꯍꯥꯕꯥꯏ ꯀꯤꯔꯥꯝꯁꯤꯡ, ꯖꯣ ꯑꯟꯁꯥꯔ ꯑꯃꯁꯨꯡ ꯃꯨꯍꯥꯖꯤꯔ, ꯃꯈꯣꯏꯒꯤ ꯏꯠꯇꯤꯕꯥ ꯇꯧꯔꯕ, ꯑꯗꯨ ꯑꯣꯏ ꯇꯥꯔꯒꯗꯤ ꯅꯈꯣꯏꯁꯨ ꯃꯥꯏ ꯄꯥꯛꯑꯦ꯫ ꯑꯜꯂꯥꯍꯅ ꯁꯍꯥꯕꯥꯏ ꯀꯤꯔꯥꯝꯁꯤꯡꯁꯤꯒꯤꯗꯃꯛꯇ ꯅꯃꯨꯅꯥ ꯄꯤꯈ꯭ꯔꯤꯕ, ꯂꯀꯕ ꯄꯤꯈ꯭ꯔꯤꯕ, "رضي الله عنهم ورضوا عنه", ꯁꯤꯒꯤ ꯂꯀꯕꯁꯦ ꯑꯩꯈꯣꯏꯒꯤꯁꯨꯅꯦꯕ꯫ ꯀꯔꯝꯕ ꯃꯇꯝꯗꯅꯣ ꯍꯥꯏꯕ ꯃꯇꯝꯗ, ꯁꯍꯥꯕꯥ, ꯑꯟꯁꯥꯔ ꯑꯃꯁꯨꯡ ꯃꯨꯍꯥꯖꯤꯔꯁꯤꯡꯁꯤꯒꯤ ꯃꯇꯧ ꯇꯝꯃꯕ ꯃꯇꯨꯡꯗꯅꯦꯕ, ꯃꯨꯍꯇꯔꯝ ꯕꯨꯖꯨꯔꯒꯣ ꯗꯣꯁꯇꯣ꯫ ꯁꯍꯥꯕꯤꯗꯁꯨ ꯃꯈꯜ ꯑꯅꯤꯅꯦꯕ ꯊꯝꯃꯤꯕꯁꯤ, ꯑꯃꯅ ꯃꯨꯍꯥꯖꯤꯔ, ꯑꯃꯅ ꯑꯟꯁꯥꯔ꯫ ꯑꯟꯁꯥꯔ ꯍꯥꯏꯔꯤꯕ ꯁꯍꯥꯕꯥꯏ ꯀꯤꯔꯥꯝꯁꯤꯡꯁꯤ, ꯃꯨꯍꯇꯔꯝ ꯕꯨꯖꯨꯔꯒꯣ ꯗꯣꯁꯇꯣ, ꯁꯤꯒꯤꯁꯤꯅ ꯑꯗꯨꯒꯨꯝꯂꯕ ꯂꯧꯎ ꯁꯤꯡꯎꯒꯤ, ꯑꯦꯒ꯭ꯔꯤꯀꯜꯆꯔꯒꯤ ꯊꯕꯛ ꯇꯧꯔꯝꯕ ꯁꯍꯥꯕꯥꯏ ꯀꯤꯔꯥꯝꯁꯤꯡꯗꯣ, ꯃꯨꯍꯥꯖꯤꯔ ꯍꯥꯏꯔꯤꯕ ꯀꯥꯡꯕꯨꯁꯤꯡꯁꯤꯅ ꯃꯛꯀꯥꯗꯒꯤ ꯑꯗꯨꯒꯨꯝꯂꯕ ꯍꯤꯖꯔꯠ ꯇꯧꯔꯒ ꯃꯗꯤꯅꯥꯒꯤ ꯃꯥꯏꯀꯩꯗ ꯆꯠꯈꯤꯕ ꯀꯥꯡꯕꯨꯁꯤꯡꯗꯨ, ꯃꯈꯣꯏꯗꯤ ꯕꯤꯖꯤꯅꯦꯁ ꯉꯥꯛꯇꯅꯦꯕ ꯇꯧꯔꯝꯂꯤꯕꯁꯤ꯫ ꯃꯈꯣꯏꯒꯤꯗꯃꯛꯇ ꯑꯜꯂꯥꯍꯅ ꯀꯔꯤꯅ ꯍꯥꯏ? "رجال لا تلهيهم تجارة ولا بيع عن ذكر الله"꯫ ꯃꯈꯣꯏꯅ ꯇꯤꯖꯥꯔꯠ ꯇꯧꯕꯗꯤ, ꯃꯨꯍꯇꯔꯝ ꯕꯨꯖꯨꯔꯒꯣ ꯗꯣꯁꯇꯣ, ꯑꯜꯂꯥꯍꯒꯤ ꯖꯤꯀ꯭ꯔꯗꯒꯤ ꯒꯥꯐꯤꯜ ꯑꯣꯏꯗꯦ, ꯑꯜꯂꯥꯍꯕꯨ ꯀꯥꯎꯊꯣꯛꯇꯦ, ꯑꯗꯨꯅ ꯃꯈꯣꯏꯁꯤꯡꯁꯤ ꯃꯥꯏ ꯄꯥꯛꯄꯅꯦ ꯍꯥꯏꯕꯅꯦꯕ꯫ ꯁꯤꯒꯤꯁꯤꯗ ꯑꯩꯈꯣꯏꯅ ꯅꯩꯅꯒꯗꯧꯔꯤꯕꯁꯤ, ꯃꯨꯍꯇꯔꯝ ꯕꯨꯖꯨꯔꯒꯣ ꯗꯣꯁꯇꯣ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯂꯥꯛꯑꯦ, ꯏꯟꯁꯥꯟ ꯃꯤꯑꯣꯏꯕ ꯑꯣꯏꯅ ꯂꯥꯛꯏꯕꯅꯦꯕ, ꯏꯟꯁꯥꯟ ꯃꯤꯑꯣꯏꯕ ꯑꯣꯏꯅ ꯂꯥꯛꯏꯕꯅꯦꯕ꯫ ꯑꯩꯈꯣꯏ ꯄꯨꯝꯅꯃꯛ ꯏꯟꯁꯥꯟ ꯃꯤꯑꯣꯏꯕꯅꯦꯕ, ꯃꯨꯍꯇꯔꯝ ꯕꯨꯖꯨꯔꯒꯣ ꯗꯣꯁꯇꯣ꯫ ꯑꯜꯂꯥꯍꯒꯤ ꯔꯁꯨꯜꯁꯦ, ꯁꯤꯒꯤꯁꯤ ꯑꯜꯂꯥꯍꯅ ꯔꯁꯨꯜ ꯑꯣꯏꯅ ꯁꯦꯝꯃꯒ ꯊꯥꯔꯛꯄꯅꯦꯕ, ꯑꯗꯨꯕꯨ ꯑꯥꯝ ꯏꯟꯁꯥꯟꯅꯦꯕ꯫ ꯑꯗꯨꯅꯦꯕ ꯀꯨꯔꯥꯟꯒꯤ ꯃꯅꯨꯡꯗ "وما محمد إلا رسول", ꯁꯨꯝꯅꯈꯛꯀꯤ ꯃꯨꯍꯝꯃꯗ ꯍꯥꯏꯔꯤꯕꯁꯦ ꯔꯁꯨꯜ ꯈꯛꯇꯅꯤ, ꯅꯠꯇꯕ ꯇꯥꯔꯒꯗꯤ ꯑꯩꯈꯣꯏꯒꯨꯝꯅ ꯏꯟꯁꯥꯟ ꯃꯤꯑꯣꯏ ꯑꯃꯈꯛꯇꯅꯤ ꯁꯤꯅꯦꯕ ꯍꯥꯏꯔꯤꯕꯁꯤ꯫ ꯁꯤꯒꯤꯁꯦ ꯍꯖꯔꯠ ꯍꯨꯖꯨꯔ ꯁꯜꯂꯜꯂꯥꯍꯨ ꯑꯂꯩꯍꯤ ꯋꯁꯜꯂꯝꯁꯤ, ꯍꯨꯖꯨꯔ ꯁꯜꯂꯜꯂꯥꯍꯨ ꯑꯂꯩꯍꯤ ꯋꯁꯜꯂꯝꯁꯤ ꯗꯨꯅ꯭ꯌꯥꯗꯒꯤ ꯔꯨꯈꯁꯠ ꯑꯣꯏꯕ ꯃꯇꯝꯁꯤꯗ, ꯗꯨꯅ꯭ꯌꯥꯗꯒꯤ ꯔꯨꯈꯁꯠ ꯑꯣꯏꯕ ꯃꯇꯝꯁꯤꯗ ꯁꯍꯥꯕꯥꯏ ꯀꯤꯔꯥꯝꯁꯤꯡꯁꯤꯗ ꯑꯉꯛꯄ ꯑꯃ, ꯅꯨꯡꯉꯥꯏꯇꯕꯒꯤ ꯃꯥꯍꯣꯜ ꯑꯃ ꯂꯩꯔꯕꯅꯦ꯫ ꯑꯃꯐꯥꯎꯕ ꯒ꯭ꯌꯥꯟ ꯇꯥꯈꯤꯕ ꯅꯠꯇ꯭ꯔꯦꯕ꯫ ꯍꯖꯔꯠ ꯎꯃꯔ ꯊꯪꯁꯥꯡ ꯁꯠꯇꯣꯔꯛꯏꯕꯅꯦꯕ꯫ ꯀꯅꯥꯒꯨꯝꯕ ꯃꯤꯁꯛ ꯑꯃ ꯑꯜꯂꯥꯍꯒꯤ ꯔꯁꯨꯜꯁꯦ ꯗꯨꯅ꯭ꯌꯥꯗꯒꯤ ꯔꯨꯈꯁꯠ ꯑꯣꯏꯈ꯭ꯔꯦ ꯍꯥꯏꯔꯤꯕ ꯃꯤꯗꯣ ꯊꯪꯁꯥꯡꯁꯤꯒ ꯀꯛꯊꯠꯀꯗꯕꯅꯦ ꯍꯥꯏꯔꯤꯕꯅꯦꯕ꯫ ꯍꯖꯔꯠ ꯑꯂꯤ ꯃꯑꯣꯡ ꯑꯃꯗ ꯂꯩꯈ꯭ꯔꯦ, ꯍꯖꯔꯠ ꯎꯁꯃꯥꯟ ꯃꯑꯣꯡ ꯑꯃꯗꯅꯦꯕ ꯂꯩꯅꯈ꯭ꯔꯤꯕꯁꯤ꯫ ꯍꯖꯔꯠ ꯎꯃꯔꯅ ꯍꯥꯏꯔꯤꯕꯁꯤ, ꯑꯜꯂꯥꯍꯒꯤ ꯔꯁꯨꯜ ꯖꯦꯁꯦ ꯃꯦꯔꯥꯖꯇ ꯆꯠꯈꯤꯕ ꯑꯗꯨꯃꯥꯏꯅ, ꯃꯦꯔꯥꯖꯇ ꯆꯠꯂꯨꯔꯒ ꯍꯜꯂꯛꯏꯕ ꯑꯗꯨꯃꯥꯏꯅ ꯑꯜꯂꯥꯍꯒꯤ ꯔꯁꯨꯜ ꯑꯜꯂꯥꯍꯒꯤ ꯃꯅꯥꯛꯇ ꯆꯠꯈꯤꯕꯅꯤ, ꯍꯜꯂꯛꯀꯅꯤ ꯍꯥꯏꯕꯅꯦꯕ꯫ ꯁꯤꯗ꯭ꯔꯦ ꯍꯥꯏꯕꯅꯦꯕ꯫ ꯑꯗꯨꯒꯤ ꯃꯇꯝ ꯑꯗꯨꯗ ꯍꯖꯔꯠ ꯑꯕꯨ ꯕꯀꯔꯁꯤ ꯁꯤꯒꯤꯁꯤꯗ ꯑꯜꯂꯥꯍ ꯇꯥꯂꯥꯅ ꯃꯉꯣꯟꯗ ꯁꯨꯎꯔ ꯄꯤꯅꯔꯕ ꯃꯇꯨꯡꯗꯨꯗ, ꯃꯨꯍꯇꯔꯝ ꯕꯨꯖꯨꯔꯒꯣ ꯗꯣꯁꯇꯣ, ꯃꯍꯥꯛꯅ ꯁꯤꯒꯤ ꯑꯥꯌꯥꯠꯁꯤꯅꯦꯕ ꯁꯣꯜꯂꯤꯁꯦ, "وما محمد إلا رسول قد خلت من قبله الرسل"꯫ ꯕꯁ ꯃꯨꯍꯝꯃꯗ ꯑꯦꯛ ꯔꯁꯨꯜꯅꯤ, ꯑꯜꯂꯥꯍꯅ ꯔꯁꯨꯜ ꯑꯣꯏꯅ ꯊꯥꯔꯛꯄꯅꯤ, ꯅꯠꯇꯕ ꯇꯥꯔꯒꯗꯤ ꯏꯟꯁꯥꯟ ꯃꯤꯑꯣꯏ ꯑꯃꯅꯤ ꯁꯤꯅꯦ꯫ ꯑꯜꯂꯥꯍꯅ ꯄꯥꯝꯃꯒꯗꯤ ꯐꯔꯤꯁꯇꯥ ꯑꯣꯏꯅ ꯊꯥꯔꯛꯈꯤꯕ ꯌꯥꯏꯑꯕ꯫ ꯐꯔꯤꯁꯇꯥ ꯑꯣꯏꯅ ꯊꯥꯔꯛꯇꯦꯕ꯫ ꯀꯔꯤꯒꯨꯝꯕ ꯐꯔꯤꯁꯇꯥ ꯑꯣꯏꯅ ꯊꯥꯔꯛꯑꯝꯕ ꯇꯥꯔꯕ, ꯑꯗꯨ ꯑꯣꯏ ꯇꯥꯔꯒꯗꯤ ꯑꯩꯈꯣꯏꯅ ꯍꯪꯕꯒꯤ ꯃꯣꯀꯥ ꯑꯃ, ꯇꯟꯖꯥ ꯑꯃ ꯐꯪꯒꯗꯧꯔꯦꯕ꯫ ꯃꯈꯣꯏꯗꯤ ꯐꯔꯤꯁꯇꯥꯅꯤ, ꯐꯔꯤꯁꯇꯥꯗꯗꯤ ꯒꯨꯅꯥ ꯇꯧꯅꯤꯡꯕ ꯄꯣꯛꯄ ꯅꯠꯇꯦ, ꯃꯍꯥꯛꯀ ꯑꯩꯈꯣꯏꯒ ꯃꯥꯟꯅꯕ ꯌꯥꯗꯦ ꯍꯥꯏꯕꯒꯤ ꯋꯥꯍꯪ ꯑꯃ ꯂꯥꯛꯀꯗꯧꯔꯤꯕ꯫ ꯑꯗꯨꯅ ꯑꯜꯂꯥꯍ ꯇꯥꯂꯥꯅ ꯏꯟꯁꯥꯟ ꯃꯤꯑꯣꯏ ꯑꯣꯏꯅ ꯊꯥꯔꯛꯂꯒ ꯏꯟꯁꯥꯟ ꯃꯤꯑꯣꯏꯕꯗ ꯗꯔꯀꯥꯔ ꯑꯣꯏꯕ ꯄꯣꯠꯁꯛ ꯈꯨꯗꯤꯡꯃꯛ ꯑꯗꯨ ꯑꯜꯂꯥꯍꯒꯤ ꯔꯁꯨꯜꯅ ꯇꯧꯔꯝꯂꯤꯕꯅꯦꯕ꯫ ꯑꯜꯂꯥꯍꯒꯤ ꯔꯁꯨꯜꯅ ꯇꯧꯔꯝꯂꯤꯕ ꯑꯃꯁꯨꯡ ꯁꯍꯥꯕꯥꯏ ꯀꯦꯔꯥꯝꯁꯤꯡꯁꯤꯗ ꯗꯔꯀꯥꯔ ꯑꯣꯏꯕ ꯄꯣꯠꯁꯛ ꯈꯨꯗꯤꯡꯃꯛ ꯑꯗꯨ ꯑꯩꯈꯣꯏꯁꯨ ꯗꯔꯀꯥꯔ ꯑꯣꯏꯔꯤꯕꯅꯦꯕ꯫ ꯑꯩꯈꯣꯏꯅꯁꯨ ꯇꯧꯔꯤꯕꯅꯦꯕ꯫ ꯑꯩꯈꯣꯏꯅ ꯇꯧꯔꯤꯕ ꯊꯕꯛ ꯈꯨꯗꯤꯡꯃꯛ ꯑꯁꯦ ꯑꯜꯂꯥꯍꯒꯤ ꯔꯁꯨꯜ ꯑꯃꯁꯨꯡ ꯁꯍꯥꯕꯥꯏ ꯀꯦꯔꯥꯝꯁꯤꯡꯁꯤ ꯇꯧꯔꯤꯕꯅꯦꯕ꯫ ꯀꯔꯝꯕ ꯊꯕꯛ? ꯖꯣ ꯏꯟꯁꯥꯟ ꯃꯤꯑꯣꯏꯕꯒꯤ ꯗꯔꯀꯥꯔ ꯑꯣꯏꯕ ꯊꯕꯛꯁꯤꯡꯗꯨꯅꯦꯕ꯫ ꯑꯩꯈꯣꯏꯅ ꯇꯧꯔꯤꯕ ꯐꯠꯇꯕ ꯊꯕꯛ ꯃꯌꯥꯝꯁꯤꯡꯁꯤ ꯅꯠꯇꯦ꯫ ꯖꯣ ꯏꯟꯁꯥꯟ ꯃꯤꯑꯣꯏꯕꯗ ꯆꯥꯕꯗꯒꯤ ꯆꯤꯡꯅ, ꯊꯛꯄꯗꯒꯤ ꯆꯤꯡꯅ, ꯆꯠꯄꯗ, ꯇꯨꯝꯕꯒꯤ, ꯖꯣ ꯏꯟꯁꯥꯟ ꯃꯤꯑꯣꯏꯕꯒꯤ ꯗꯔꯀꯥꯔ ꯑꯣꯏꯕ ꯄꯣꯠꯁꯛ ꯈꯨꯗꯤꯡꯃꯛ ꯑꯗꯣ ꯑꯜꯂꯥꯍꯒꯤ ꯔꯁꯨꯜꯁꯨ ꯇꯧꯔꯤꯕꯅꯤ, ꯁꯍꯥꯕꯥꯏ ꯀꯦꯔꯥꯝꯁꯤꯡꯁꯨ ꯇꯧꯔꯤꯕꯅꯤ, ꯑꯗꯨꯒ ꯑꯇꯣꯞꯄ ꯁꯍꯥꯕꯥꯏ ꯀꯦꯔꯥꯝꯒꯤ ꯃꯇꯨꯡꯗ ꯂꯥꯛꯏꯕ ꯇꯥꯕꯤꯏꯟ, ꯇꯥꯕꯤꯏꯟꯁꯤꯡꯁꯤ ꯇꯧꯔꯤꯕꯅꯤ꯫ ꯈꯩꯔꯨꯜ ꯀꯨꯔꯨꯟꯒꯤ ꯖꯃꯥꯅꯥꯗ ꯂꯩꯔꯤꯕ ꯍꯔ ꯑꯦꯛ ꯏꯟꯁꯥꯟ ꯈꯨꯗꯤꯡꯃꯛ ꯇꯧꯔꯤꯕꯅꯦꯕ꯫ ꯑꯗꯨꯕꯨ ꯁꯍꯥꯕꯥꯏ ꯀꯦꯔꯥꯝꯁꯤꯡꯁꯤꯒꯤꯗꯃꯛꯇꯗꯤ ꯂꯀꯕ ꯐꯪꯈ꯭ꯔꯤꯕꯅꯦꯕ, ꯃꯈꯣꯏꯁꯤꯡꯁꯤ ꯂꯣꯏꯅꯃꯛ ꯖꯟꯅꯇꯤꯅꯦꯅ꯫ ꯑꯗꯨꯒ ꯑꯩꯈꯣꯏꯁꯤ ꯖꯟꯅꯇꯤ ꯑꯣꯏꯕꯒꯤ ꯂꯀꯕꯁꯤ ꯄꯤꯗ꯭ꯔꯤꯕꯁꯤ ꯀꯔꯤ ꯃꯔꯝꯒꯤꯅꯣꯕ? ꯄꯤꯒꯗꯧꯔꯤꯕꯁꯤ, ꯃꯣꯍꯇꯔꯝ ꯕꯨꯖꯨꯔꯒ ꯗꯣꯁꯇꯣ, ꯁꯍꯥꯕꯥꯏ ꯀꯦꯔꯥꯝꯁꯤꯡꯁꯤꯒꯤ ꯏꯠꯇꯤꯕꯥ ꯇꯧꯔꯕ ꯃꯇꯨꯡꯗꯅꯦꯅ꯫ "ꯑꯁꯍꯥꯕꯤ ꯀꯟ ꯅꯨꯖꯨꯝ ꯕꯤꯑꯩꯌꯤꯍꯤꯝ ꯏꯛꯇꯗꯩꯇꯨꯝ ꯏꯍꯇꯗꯩꯇꯨꯝ"꯫ ꯁꯍꯥꯕꯤꯒꯤ ꯑꯗꯨꯒꯨꯝꯂꯕ ꯈ꯭ꯋꯥꯏꯗꯒꯤ ꯄꯤꯛꯄ ꯁꯍꯥꯕꯤ ꯑꯃꯒꯤ ꯏꯠꯇꯤꯕꯥ ꯇꯧꯔꯕ ꯑꯗꯨ ꯑꯣꯏ ꯇꯥꯔꯒꯗꯤ ꯑꯩꯈꯣꯏꯁꯤ ꯃꯥꯏ ꯄꯥꯛꯑꯕꯅꯦ ꯍꯥꯏꯔꯤꯕꯅꯦꯕ꯫ ꯁꯤ ꯑꯜꯂꯥꯍꯒꯤ ꯔꯁꯨꯜꯅ ꯍꯥꯏꯔꯤꯕꯅꯦꯕ꯫ ꯈꯦꯠꯅꯕꯁꯤ ꯀꯔꯤꯅꯣꯕ, ꯃꯣꯍꯇꯔꯝ ꯕꯨꯖꯨꯔꯒ ꯗꯣꯁꯇꯣ? ꯈꯦꯠꯅꯕꯁꯤ ꯑꯜꯂꯥꯍꯒꯤ ꯔꯁꯨꯜ ꯑꯃꯁꯨꯡ ꯁꯍꯥꯕꯥꯏ ꯀꯦꯔꯥꯝꯁꯤꯡ, ꯚꯥꯏ, ꯑꯜꯂꯥꯍꯒꯤ ꯔꯁꯨꯜ ꯑꯃꯁꯨꯡ ꯁꯍꯥꯕꯥꯏ ꯀꯦꯔꯥꯝꯁꯤꯡꯁꯦ ꯁꯨꯝꯅꯈꯛꯀꯤ ꯃꯁꯖꯤꯗ ꯑꯃꯒꯤ ꯀꯣꯅꯥꯗ ꯐꯝꯃꯒ, ꯃꯁꯖꯤꯗ ꯑꯃꯒꯤ ꯀꯣꯅꯥꯗ ꯐꯝꯃꯒ ꯑꯃꯜ ꯏꯕꯥꯗꯠ ꯄꯨꯡ 24 ꯇꯧꯔꯒ ꯂꯩꯈꯤꯕ ꯅꯠꯇꯦꯕ꯫ ꯕꯜꯀꯦ ꯑꯩꯈꯣꯏꯅ ꯇꯧꯔꯤꯕ ꯊꯕꯛ ꯈꯨꯗꯤꯡꯃꯛ ꯑꯁꯦ ꯂꯣꯏꯅꯃꯛ ꯇꯧꯈꯤꯑꯕ꯫ ꯑꯜꯂꯥꯍꯒꯤ ꯔꯁꯨꯜꯅ ꯇꯧꯔꯝꯂꯤꯕ ꯊꯕꯛ ꯈꯨꯗꯤꯡꯃꯛ ꯑꯁꯤꯁꯨ ꯑꯜꯂꯥꯍꯒꯤ ꯃꯥꯏꯀꯩꯗꯒꯤꯅꯦꯕ꯫ ꯑꯜꯂꯥꯍꯒꯤ ꯔꯁꯨꯜꯅ ꯍꯥꯏꯔꯛꯏꯕ ꯋꯥꯍꯩ ꯈꯨꯗꯤꯡꯃꯛ ꯑꯁꯤ ꯑꯜꯂꯥꯍꯒꯤ ꯃꯥꯏꯀꯩꯗꯒꯤꯅꯦꯕ꯫ "ꯂꯥ ꯌꯟꯇꯤꯀꯨ ꯑꯅꯤꯜ ꯍꯋꯥ ꯏꯟ ꯍꯨꯋꯥ ꯏꯜꯂꯥ ꯋꯥꯍꯌꯨ ꯌꯨꯍꯥ"꯫ ꯑꯜꯂꯥꯍꯒꯤ ꯔꯁꯨꯜꯅ ꯍꯥꯏꯔꯤꯕ ꯋꯥꯍꯩꯁꯦ ꯃꯁꯥꯒꯤ ꯃꯥꯏꯀꯩꯗꯒꯤ ꯅꯠꯇꯦ, ꯕꯜꯀꯤ ꯑꯜꯂꯥꯍꯅ ꯍꯥꯏꯍꯟꯕꯅꯤ ꯍꯥꯏꯕꯁꯤ ꯀꯨꯔꯥꯟꯒꯤ ꯑꯌꯥꯠꯇꯨꯒꯤ ꯃꯐꯍꯨꯝꯅꯦꯕ꯫ ꯑꯜꯂꯥꯍꯒꯤ ꯔꯁꯨꯜꯅ ꯇꯧꯔꯝꯂꯤꯕ ꯊꯕꯛ ꯈꯨꯗꯤꯡꯃꯛ ꯑꯜꯂꯥꯍꯅ ꯌꯥꯕꯅꯦꯕ꯫ ꯖꯣ ꯑꯜꯂꯥꯍꯒꯤ ꯔꯁꯨꯜꯅ ꯇꯧꯔꯝꯂꯤꯕ ꯊꯕꯛ ꯈꯨꯗꯤꯡꯃꯛ ꯑꯗꯨ ꯑꯩꯈꯣꯏꯗꯁꯨ ꯇꯧꯅꯉꯥꯏꯒꯤ ꯍꯨꯀꯨꯝ ꯇꯧꯔꯛꯏꯕꯅꯦꯕ꯫ ꯑꯩꯈꯣꯏꯅ ꯇꯧꯔꯤꯕ ꯊꯕꯛ ꯈꯨꯗꯤꯡꯃꯛ ꯑꯗꯨ ꯑꯜꯂꯥꯍꯒꯤ ꯔꯁꯨꯜ ꯑꯃꯁꯨꯡ ꯁꯍꯥꯕꯥꯏ ꯀꯤꯔꯥꯝꯁꯤꯡ, ꯖꯣ ꯏꯟꯁꯥꯟ ꯃꯤꯑꯣꯏꯕꯒꯤ ꯗꯔꯀꯥꯔ ꯑꯣꯏꯕ ꯊꯕꯛꯁꯤꯡꯗꯨ ꯂꯣꯏꯅꯃꯛ ꯆꯞ ꯃꯥꯟꯅꯔꯤꯕꯅꯦꯕ꯫ ꯁꯤꯒꯤꯁꯤꯗ ꯄꯨꯟꯁꯤ ꯂꯦꯜꯂꯒ ꯂꯩꯒꯗꯕꯅꯦꯕ꯫ ꯑꯩꯈꯣꯏ ꯏꯟꯁꯥꯟ ꯃꯤꯑꯣꯏꯕꯒꯤ ꯗꯔꯀꯥꯔ ꯑꯣꯏꯕ ꯄꯣꯠꯁꯛ ꯈꯨꯗꯤꯡꯃꯛꯁꯦ ꯑꯗꯨꯝ ꯇꯧꯔꯒ ꯂꯩꯔꯗꯕꯅꯦꯕ꯫ ꯁꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯁꯤ, ꯁꯤꯒꯤꯁꯤ ꯃꯍꯥꯛꯀꯤ ꯃꯄꯨꯟꯁꯤ, ꯃꯍꯥꯛꯀꯤ ꯄꯨꯡ 24ꯒꯤ ꯄꯨꯟꯁꯤꯁꯤ ꯍꯤꯁꯥ ꯑꯍꯨꯝꯅꯦꯕ ꯈꯥꯏꯗꯣꯛꯑꯝꯃꯤꯕꯁꯤ꯫ ꯀꯔꯝꯕꯅ? ꯑꯃꯅ ꯏꯃꯨꯡ ꯃꯅꯨꯡꯒꯤ ꯅꯨꯄꯤ ꯑꯉꯥꯡꯁꯤꯡꯁꯤꯒ ꯂꯩꯃꯤꯟꯅꯕꯒꯤ, ꯚꯥꯏ, ꯅꯨꯄꯤ ꯑꯉꯥꯡꯁꯤꯡꯁꯤꯒ ꯍꯁꯤ ꯃꯖꯥꯛ, ꯅꯣꯛꯄ, ꯅꯠꯇ꯭ꯔꯒꯅ ꯉꯥꯏꯍꯥꯛꯇꯪꯒꯤ ꯏꯟꯖꯣꯏꯃꯦꯟ, ꯐꯠꯇꯕ ꯊꯕꯛ, ꯋꯥꯊꯤ ꯋꯥꯔꯦꯝꯗ ꯅꯠꯇꯦ, ꯒꯨꯅꯥꯒꯤ ꯊꯕꯛꯇ ꯅꯠꯇꯦ, ꯕꯜꯀꯤ ꯏꯟꯖꯣꯏꯃꯦꯟ, ꯅꯨꯄꯤ ꯑꯉꯥꯡꯁꯤꯡꯁꯤꯗ ꯃꯇꯝ ꯄꯤꯕ, ꯁꯤꯒꯤ ꯃꯇꯝ ꯑꯃ ꯈꯥꯏꯗꯣꯛꯑꯝꯃꯦꯕ ꯍꯤꯁꯥ꯫ ꯑꯅꯤꯁꯨꯕ ꯍꯤꯁꯥ ꯑꯔꯥꯝ ꯇꯧꯅꯉꯥꯏꯒꯤꯗꯃꯛꯇ ꯈꯥꯏꯗꯣꯛꯑꯝꯃꯦꯕ꯫ ꯑꯍꯨꯝꯁꯨꯕ ꯍꯤꯁꯥꯁꯤꯅ ꯃꯍꯥꯛꯀꯤ ꯑꯃꯜ ꯏꯕꯥꯗꯠ ꯇꯧꯅꯉꯥꯏꯒꯤꯗꯃꯛꯇ ꯈꯥꯏꯗꯣꯛꯑꯝꯃꯦꯕ꯫ ꯁꯤ ꯑꯩꯈꯣꯏꯒꯤꯗꯃꯛꯇꯗꯤ ꯁꯕꯛꯅꯦ, ꯃꯣꯍꯇꯔꯝ ꯕꯨꯖꯨꯔꯒꯣ ꯗꯣꯁꯇꯣ꯫ ꯑꯩꯈꯣꯏꯒꯤꯗꯃꯛꯇꯗꯤ ꯁꯕꯛꯅꯦꯕ꯫ ꯑꯩꯈꯣꯏꯅ ꯉꯁꯤ ꯐꯥꯎꯕꯗ ꯑꯩꯒꯤ ꯏꯃꯨꯡ ꯃꯅꯨꯡꯁꯤꯡꯒꯤꯗꯃꯛꯇ ꯑꯜꯂꯥꯍꯒꯤ ꯔꯁꯨꯜꯅ ꯍꯥꯏꯔꯤꯕꯅꯦꯕ, ꯅꯪꯒꯤ ꯅꯨꯄꯤꯗꯨꯒꯤ, ꯅꯪꯒꯤ ꯅꯆꯥꯗꯨꯒꯤ ꯃꯇꯝ ꯈꯥꯏꯗꯣꯛꯑꯣꯅ, ꯃꯇꯝ ꯄꯤꯌꯨ ꯍꯥꯏꯕꯁꯤ꯫ ꯑꯗꯨꯒ ꯑꯜꯂꯥꯍꯒꯤ ꯑꯍꯀꯥꯝꯁꯤꯁꯨ ꯄꯨꯔꯥ ꯇꯧꯑꯣꯅ꯫ ꯅꯪꯒꯤ ꯅꯄꯨꯟꯁꯤꯗ ꯂꯩꯔꯤꯕ ꯄꯨꯟꯁꯤ, ꯄꯨꯡ 24ꯒꯤ ꯄꯨꯟꯁꯤꯗꯨ, ꯑꯗꯨꯒꯤꯗꯨꯗ ꯂꯦꯟꯅ ꯂꯦꯟꯅ, ꯇꯧꯅ ꯇꯧꯅ, ꯅꯪꯒꯤ ꯄꯨꯟꯁꯤ, ꯄꯨꯡ 24ꯒꯤ ꯄꯨꯟꯁꯤꯁꯤꯗ ꯏꯟꯁꯥꯟ ꯑꯣꯏꯕꯒꯤ ꯗꯔꯀꯥꯔ ꯑꯣꯏꯕ ꯄꯣꯠꯁꯛ ꯈꯨꯗꯤꯡꯃꯛ ꯑꯗꯨ ꯇꯧꯅ ꯇꯧꯅ ꯅꯈꯣꯏ ꯗꯨꯅꯤꯌꯥꯗꯒꯤ ꯃꯥꯏ ꯄꯥꯛꯑꯣ ꯍꯥꯏꯕꯅꯦꯕ꯫ ꯁꯤ ꯈꯛꯇꯅꯦꯕ ꯍꯥꯏꯔꯤꯕꯁꯤ꯫ ꯁꯤꯒꯤꯁꯤ ꯃꯥꯏ ꯄꯥꯛꯅꯉꯥꯏ, ꯁꯤꯒꯤꯁꯤ ꯍꯩꯅꯉꯥꯏꯒꯤ, ꯇꯝꯅꯉꯥꯏꯒꯤꯗꯃꯛꯇꯅꯦꯕ ꯑꯩꯈꯣꯏꯅ ꯑꯜꯂꯥꯍꯒꯤ ꯂꯝꯕꯤꯗ ꯊꯣꯛꯏꯕꯁꯤ꯫ ꯑꯩꯈꯣꯏꯅ ꯑꯥꯂꯤꯝ ꯎꯂꯃꯥꯁꯤꯡꯁꯤꯒꯤ ꯃꯅꯥꯛꯇ ꯆꯠꯂꯒ ꯍꯪꯉꯤꯕꯁꯤ, ꯃꯗꯥꯔꯤꯁ ꯀꯌꯥꯗ ꯑꯩꯈꯣꯏꯅ ꯆꯠꯂꯒ ꯑꯩꯈꯣꯏ ꯏꯆꯥ ꯏꯁꯨꯁꯤꯡꯁꯤ ꯇꯝꯍꯜꯂꯤꯕꯁꯤ ꯀꯔꯤ ꯃꯔꯝꯒꯤ? ꯚꯥꯏ, ꯄꯨꯡ 24ꯒꯤ ꯄꯨꯟꯁꯤ ꯏꯟꯁꯥꯟꯒꯤ ꯗꯔꯀꯥꯔ ꯑꯣꯏꯕ ꯄꯣꯠꯁꯛꯁꯤꯡꯗꯨꯗ ꯑꯩꯈꯣꯏ ꯇꯧꯅ ꯇꯧꯅ ꯑꯩꯈꯣꯏꯁꯤꯡꯁꯤ ꯀꯔꯝ ꯍꯥꯏꯅ ꯃꯥꯏ ꯄꯥꯛꯀꯗꯒꯦ ꯍꯥꯏꯕꯗꯨ ꯈꯛꯀꯤꯅꯦ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯍꯔ ꯆꯤꯖ ꯑꯩꯈꯣꯏꯗ ꯇꯝꯂꯝꯂꯕꯅꯦ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯩꯈꯣꯏꯒꯤ ꯏꯃꯥ, ꯃꯍꯥꯛꯀꯤ ꯑꯦꯍꯂꯤꯌꯥ, ꯑꯜꯂꯥꯍꯒꯤ ꯔꯁꯨꯜꯒꯤ ꯅꯨꯄꯤ, ꯑꯩꯈꯣꯏꯒꯤꯅ ꯏꯃꯥ, 11, ꯑꯗꯨꯒ ꯑꯃꯛꯇꯗ ꯃꯥꯄꯟꯅꯦꯕ ꯂꯩꯔꯤꯕꯁꯦ꯫ ꯁꯍꯥꯕꯥꯏ ꯀꯤꯔꯥꯝꯗꯁꯨ ꯅꯨꯄꯤ ꯀꯌꯥ ꯀꯌꯥ ꯂꯩꯅꯕ, ꯅꯨꯄꯤ ꯑꯍꯨꯝ, ꯃꯔꯤ, ꯑꯅꯤ, ꯑꯗꯨꯒ ꯃꯆꯥ ꯃꯁꯨꯗꯤ ꯃꯁꯤꯡ ꯊꯤꯉꯝꯗꯕ ꯂꯩꯕ ꯃꯌꯥꯝ ꯑꯃ ꯌꯥꯎꯅꯔꯤꯕꯅꯦꯕ꯫ ꯑꯩꯈꯣꯏꯗ ꯁꯨꯝꯅ ꯈꯛꯀꯤ ꯏꯆꯥ ꯑꯃ, ꯑꯅꯤ, ꯑꯗꯨꯒ ꯃꯣꯗꯤꯒꯤ ꯀꯣꯜ ꯑꯃꯅ "ꯍꯝ ꯗꯣ ꯑꯣꯔ ꯍꯃꯥꯔꯦ ꯗꯣ" ꯄ ꯑꯩꯈꯣꯏ ꯁꯤꯗꯅꯦꯕ ꯆꯠꯅꯔꯤꯕꯁꯦ꯫ ꯑꯩꯈꯣꯏ ꯑꯅꯤ, ꯏꯆꯥ ꯑꯅꯤ, ꯕꯁ ꯂꯣꯏꯔꯦ꯫ ꯁꯤꯒꯤꯁꯤꯗ ꯁꯍꯥꯕꯥꯏ ꯀꯦꯔꯥꯝꯁꯤꯡꯁꯤ ꯀꯔꯝꯍꯥꯏꯅꯅꯣꯕ ꯃꯥꯏ ꯄꯥꯛꯈ꯭ꯔꯤꯕꯁꯦ? ꯑꯩꯈꯣꯏꯗꯒꯤ, ꯑꯩꯈꯣꯏꯅ ꯁꯨꯔꯤꯕ ꯊꯕꯛꯁꯤ ꯀꯩꯁꯨ ꯂꯩꯕ ꯅꯠꯇꯦꯕ ꯁꯍꯥꯕꯥꯏ ꯀꯦꯔꯥꯝꯒꯤ ꯃꯥꯡꯗꯗꯤ꯫ ꯁꯍꯥꯕꯥꯏ ꯀꯦꯔꯥꯝꯁꯤꯡꯁꯤꯅ ꯗꯨꯅꯤꯌꯥꯒꯤ ꯑꯦꯇꯕꯥꯔꯗ, ꯃꯈꯣꯏꯒꯤ ꯗꯔꯀꯥꯔ ꯑꯣꯏꯕ ꯄꯣꯠꯁꯛꯁꯤꯒꯤ ꯑꯦꯇꯕꯥꯔꯗ ꯊꯕꯛ ꯁꯨꯔꯝꯃꯤꯕ ꯁꯨꯃꯥꯏꯅ, ꯑꯦꯒ꯭ꯔꯤꯀꯜꯆꯔꯒꯤ ꯊꯕꯛ ꯇꯧꯔꯝꯃꯤꯕ ꯁꯨꯃꯥꯏꯅ, ꯕꯤꯖꯤꯅꯦꯁ ꯇꯧꯔꯝꯂꯤꯕ ꯁꯨꯃꯥꯏꯅ ꯑꯩꯈꯣꯏꯅ ꯀꯩꯗꯧꯅꯨꯡꯗ ꯇꯧꯕ ꯉꯝꯃꯔꯣꯏꯗꯕꯅꯦꯕ꯫ ꯑꯗꯨ ꯑꯣꯏꯔꯁꯨ ꯃꯈꯣꯏꯗꯤ ꯃꯥꯏ ꯄꯥꯛꯑꯦ꯫ ꯄꯥꯛꯏꯕꯁꯤ ꯑꯇꯩ ꯀꯔꯤꯝꯇ ꯅꯠꯇꯦ, ꯃꯣꯍꯇꯔꯝ ꯕꯨꯖꯨꯔꯒ ꯗꯣꯁꯇꯣ, ꯃꯈꯣꯏꯅ ꯇꯧꯔꯤꯕ ꯊꯕꯛ ꯈꯨꯗꯤꯡꯃꯛ ꯑꯁꯦ ꯑꯜꯂꯥꯍꯒꯤ ꯔꯁꯨꯜꯒꯤ ꯇꯔꯤꯀꯥꯗ ꯇꯧꯈꯤꯕ꯫ ꯑꯩꯈꯣꯏꯅ ꯇꯧꯔꯤꯕ ꯊꯕꯛ ꯈꯨꯗꯤꯡꯃꯛ ꯑꯁꯤꯅ ꯑꯜꯂꯥꯍꯒꯤ ꯔꯁꯨꯜꯒꯤ ꯇꯔꯤꯀꯥꯗ ꯅꯠꯇꯦꯕ꯫ ꯃꯈꯣꯏꯗꯤ ꯆꯥꯕꯁꯦ ꯑꯜꯂꯥꯍꯒꯤ ꯔꯁꯨꯜꯒꯤ ꯇꯔꯤꯀꯥꯗ ꯆꯥꯏꯌꯦꯕ꯫ ꯑꯩꯈꯣꯏꯅ ꯆꯥꯕ ꯃꯇꯝꯗꯅ ꯗꯁꯇꯔꯈꯥꯟ ꯊꯥꯗꯕꯤꯗ ꯁꯥ ꯁꯟꯅ ꯆꯥꯕ ꯑꯗꯨꯃꯥꯏꯅ ꯆꯥꯏꯌꯦꯕ꯫ ꯃꯈꯣꯏꯅ ꯆꯥꯕꯗꯤ ꯕꯤꯁꯃꯤꯜꯂꯥ ꯁꯣꯜꯂꯒ ꯆꯥꯏꯌꯦꯕ꯫ ꯑꯩꯈꯣꯏꯅ ꯆꯥꯕꯗꯤ ꯑꯜꯂꯥꯍꯒꯤ ꯃꯃꯤꯡ ꯂꯧꯔꯒ ꯆꯥꯗꯦꯕ꯫ ꯁꯤ ꯈꯦꯠꯅꯕꯒꯤꯅꯦꯕ꯫ ꯆꯥꯕꯗꯤ ꯃꯈꯣꯏꯁꯨ ꯆꯥꯔꯤꯕ, ꯊꯛꯄꯗꯤ ꯃꯈꯣꯏꯁꯨ ꯊꯛꯏꯌꯦꯕ꯫ ꯑꯗꯨꯕꯨ ꯑꯜꯂꯥꯍꯒꯤ ꯃꯃꯤꯡ ꯂꯧꯔꯒ ꯑꯜꯂꯥꯍꯒꯤ ꯔꯁꯨꯜꯒꯤ ꯇꯔꯤꯀꯥꯗ ꯆꯥꯏꯌꯦꯕ, ꯊꯛꯑꯦꯕ꯫ ꯑꯩꯈꯣꯏꯅ ꯆꯥꯔꯤꯕ, ꯊꯛꯏꯕ ꯄꯣꯠꯁꯛꯁꯤꯡꯁꯤꯅ ꯑꯜꯂꯥꯍꯒꯤ ꯔꯁꯨꯜꯒꯤ ꯇꯔꯤꯀꯥꯗ ꯅꯠꯇꯦꯕ꯫ ꯁꯤꯗ ꯈꯦꯠꯅꯕꯅꯦꯕ ꯂꯩꯔꯤꯕꯁꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯩꯈꯣꯏꯒꯤ ꯏꯃꯨꯡ ꯃꯅꯨꯡꯒꯤ ꯄꯨꯟꯁꯤꯒꯤ ꯃꯇꯥꯡꯗꯁꯨ ꯇꯥꯛꯂꯝꯂꯕꯅꯦꯕ, ꯈꯪꯍꯜꯂꯝꯂꯕꯅꯦꯕ꯫ ꯃꯃꯥ ꯑꯣꯏꯕ ꯇꯥꯔꯒꯗꯤ ꯀꯔꯝꯍꯥꯏꯅ ꯑꯣꯏꯒꯅꯤ, ꯃꯄꯥ ꯑꯣꯏꯒꯦ ꯍꯥꯏꯔꯒꯗꯤ ꯀꯔꯝꯍꯥꯏꯅ ꯑꯣꯏꯒꯅꯤ ꯍꯥꯏꯕꯗꯨ ꯑꯜꯂꯥꯍꯒꯤ ꯔꯁꯨꯜꯅꯁꯨ ꯇꯥꯛꯑꯝꯃꯕꯅꯦꯕ꯫ ꯁꯤ ꯂꯣꯏꯅ ꯑꯩꯈꯣꯏꯒꯤ ꯄꯨꯟꯁꯤꯁꯤꯗ ꯂꯣꯏꯅꯔꯒ ꯂꯩꯔꯗꯕ ꯄꯣꯠꯁꯛ ꯉꯥꯛꯇꯅꯤ, ꯃꯣꯍꯇꯔꯝ ꯕꯨꯖꯨꯔꯒ ꯗꯣꯁꯇꯣ꯫ ꯑꯩꯈꯣꯏ ꯃꯨꯟꯅ ꯈꯪꯒꯗꯕꯅꯦꯕ꯫ ꯑꯩꯈꯣꯏꯗ ꯆꯥꯒꯅꯨ, ꯊꯛꯀꯅꯨ, ꯑꯃꯜ ꯏꯕꯥꯗꯠꯇ ꯇꯧꯔꯒ ꯂꯩꯌꯨ ꯍꯥꯏꯕ ꯅꯠꯇꯦꯕ, ꯕꯜꯀꯤ ꯂꯣꯏꯅꯃꯛ ꯇꯧ ꯍꯥꯏꯕꯅꯦꯕ꯫ ꯑꯗꯨꯕꯨ ꯑꯜꯂꯥꯍꯒꯤ ꯔꯁꯨꯜꯒꯤ ꯇꯔꯤꯀꯥꯗ ꯇꯧ ꯍꯥꯏꯕꯅꯦꯕ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯏꯟꯁꯥꯟ ꯃꯤꯑꯣꯏꯕꯁꯤ ꯃꯕꯨꯛ ꯃꯅꯨꯡꯗꯒꯤ ꯍꯦꯛ ꯊꯣꯛꯂꯛꯄ, ꯏꯆꯥꯁꯤ ꯃꯕꯨꯛ ꯃꯅꯨꯡꯗ ꯍꯦꯛ ꯂꯣꯏꯅꯈꯤꯕ ꯍꯧꯕꯗꯒꯤꯅ ꯗꯨꯅꯤꯌꯥꯗ ꯂꯥꯛꯑꯦ, ꯑꯗꯨꯒ ꯃꯥꯒꯤ ꯃꯄꯨꯟꯁꯤ ꯂꯣꯏꯗ꯭ꯔꯤ ꯐꯥꯎꯒꯤ ꯄꯨꯟꯁꯤꯁꯤ ꯀꯔꯝꯍꯥꯏꯅ ꯆꯠꯀꯗꯒꯦ, ꯀꯔꯝꯍꯥꯏꯅ ꯇꯧꯒꯗꯒꯦ ꯍꯥꯏꯕꯁꯤ ꯇꯥꯛꯂꯝꯂꯕꯅꯦꯕ꯫ ꯁꯤ ꯑꯩꯈꯣꯏ ꯃꯨꯟꯅ ꯈꯟꯒꯗꯕꯅꯦꯕ, ꯃꯣꯍꯇꯔꯝ ꯕꯨꯖꯨꯔꯒ ꯗꯣꯁꯇꯣ꯫ ꯀꯔꯤ ꯃꯔꯝꯒꯤꯅꯣꯕ ꯑꯩꯒꯤ ꯏꯆꯥ ꯏꯁꯨ ꯃꯌꯥꯝꯁꯤꯡꯁꯤ ꯑꯩꯒꯤ ꯅꯥꯐꯔꯃꯥꯅꯤ ꯑꯣꯏꯔꯤꯕꯁꯤ? ꯌꯥꯝꯅ ꯆꯥꯎꯅ ꯂꯣꯖꯤꯛ ꯂꯩꯌꯦꯕ꯫ ꯑꯩꯒꯤ ꯏꯆꯥ, ꯑꯩꯅ ꯍꯥꯏꯕ ꯏꯟꯗ꯭ꯔꯤꯕꯁꯤ ꯀꯔꯤ ꯃꯔꯝꯒꯤꯅꯣ? ꯃꯁꯤꯒꯤ ꯌꯥꯝꯅ ꯆꯥꯎꯅ ꯂꯣꯖꯤꯛ ꯂꯩꯌꯦꯕ꯫ ꯑꯩꯈꯣꯏ ꯀꯔꯝꯕ ꯄꯣꯠꯁꯛꯇꯅꯣꯕ, ꯀꯔꯤ ꯃꯔꯝꯒꯤꯅꯣꯕ ꯑꯩꯒꯤ ꯏꯆꯥꯁꯤꯡꯁꯤ ꯅꯥꯐꯔꯃꯥꯅꯤ ꯑꯣꯏꯔꯛꯀꯗꯧꯔꯤꯕꯁꯤ? ꯀꯔꯤ ꯃꯔꯝꯒꯤꯅꯣꯕ ꯑꯩꯒꯤ ꯏꯃꯨꯡ ꯃꯅꯨꯡꯁꯤ ꯗꯤꯟꯗꯥꯔ ꯑꯣꯏꯗ꯭ꯔꯤꯕꯁꯤ? ꯁꯤ ꯌꯥꯝꯅ ꯂꯣꯖꯤꯛ ꯂꯩꯌꯦꯕ, ꯃꯣꯍꯇꯔꯝ ꯕꯨꯖꯨꯔꯒ ꯗꯣꯁꯇꯣ꯫ ꯑꯩꯒꯤ ꯏꯃꯨꯡ ꯃꯅꯨꯡꯁꯦ ꯗꯤꯟꯗꯥꯔ ꯑꯣꯏꯍꯟꯅꯉꯥꯏꯒꯤꯗꯃꯛꯇ ꯑꯩꯒꯤ ꯏꯁꯥ ꯗꯤꯟꯗꯥꯔ ꯑꯣꯏꯕ ꯗꯔꯀꯥꯔ ꯑꯣꯏꯌꯦꯕ꯫ ꯑꯩꯒꯤ ꯏꯁꯥ ꯑꯃꯁꯨꯡ ꯑꯩꯒꯤ ꯅꯨꯄꯤ ꯗꯤꯟꯗꯥꯔ ꯑꯣꯏꯕ ꯃꯊꯧ ꯇꯥꯏꯌꯦꯕ꯫ ꯀꯔꯤꯒꯨꯝꯕ ꯑꯩꯒꯤ ꯅꯨꯄꯤ, ꯑꯩ ꯏꯁꯥꯁꯦ ꯗꯤꯟꯗꯥꯔ ꯑꯣꯏꯔꯕ ꯑꯗꯨ ꯑꯣꯏ ꯇꯥꯔꯒꯗꯤ ꯑꯩꯒꯤ ꯇꯨꯡꯗ ꯂꯥꯛꯀꯗꯧꯔꯤꯕ ꯅꯁꯜꯁꯦ ꯗꯤꯟꯗꯥꯔ ꯑꯣꯏꯒꯅꯦꯕ꯫ ꯃꯍꯥꯛꯁꯤꯅ ꯆꯥꯎꯔꯛꯑꯕ ꯃꯇꯨꯡꯗ ꯃꯄꯥꯒꯤ ꯐꯔꯃꯥꯕꯔꯗꯥꯔꯤ ꯁꯨꯡꯁꯣꯏ ꯁꯣꯏꯗꯅꯃꯛꯀꯤ ꯑꯣꯏꯒꯅꯦꯕ꯫ ꯑꯣꯏꯗ꯭ꯔꯤꯁꯤ ꯄꯦꯍꯂꯤ ꯕꯥꯠ ꯑꯩ ꯏꯁꯥ ꯗꯤꯟꯗꯥꯔ ꯑꯣꯏꯗꯦ꯫ ꯑꯜꯂꯥꯍ ꯇꯥꯂꯥꯅꯗꯤ ꯀꯨꯔꯥꯟꯒꯤ ꯃꯅꯨꯡꯗ, "يا أيها الذين آمنوا قوا أنفسكم وأهليكم نارا وقودها الناس والحجارة"꯫ ꯑꯗꯨꯒꯨꯝꯂꯕ ꯖꯍꯅꯝꯒꯤ ꯃꯩꯗꯨꯗꯒꯤ ꯅꯪꯁꯨ ꯅꯪꯒꯤ ꯏꯃꯨꯡ ꯃꯅꯨꯡꯁꯨ ꯀꯜꯂꯨ ꯍꯥꯏꯔꯤꯕꯅꯦ꯫ ꯑꯍꯥꯟꯕꯗꯤ ꯑꯩ ꯏꯁꯥꯒꯤ ꯍꯨꯀꯨꯝꯅꯦꯕ꯫ ꯑꯩꯁꯤꯅ ꯑꯐꯕ ꯑꯃꯜ ꯇꯧꯗ꯭ꯔꯒꯗꯤ ꯑꯩꯒꯤ ꯏꯆꯥꯁꯤꯅ ꯀꯔꯝ ꯍꯥꯏꯅ ꯏꯜꯂꯛꯀꯗꯧꯔꯤꯕꯅꯣꯕ, ꯃꯨꯍꯇꯔꯝ ꯕꯨꯖꯨꯔꯒꯣ ꯗꯣꯁꯇꯣ? ꯀꯔꯤ ꯃꯔꯝꯒꯤꯅꯣ ꯍꯥꯏꯕ ꯃꯇꯝꯗ ꯑꯩꯅ ꯇꯧꯔꯤꯕ ꯊꯕꯛ ꯈꯨꯗꯤꯡꯃꯛ ꯑꯁꯦ ꯑꯩꯅ ꯍꯥꯏꯕꯗꯒꯤ ꯑꯩꯒꯤ ꯏꯆꯥꯁꯤꯅ ꯇꯝꯖꯕꯗꯅ ꯍꯦꯜꯂꯦꯕ꯫ ꯑꯩꯒꯤ ꯏꯆꯥꯁꯦ ꯅꯥꯐꯔꯃꯥꯟ ꯑꯣꯏꯔꯤꯕꯁꯦ ꯑꯇꯩ ꯀꯔꯤꯝꯇꯒꯤ ꯅꯠꯇꯦꯕ꯫ ꯑꯩꯒꯤ ꯏꯆꯥꯁꯤꯒꯤ ꯍꯛ ꯑꯩꯅ ꯃꯄꯨꯡ ꯐꯥꯅ ꯄꯥꯡꯊꯣꯛꯇꯕꯒꯤꯅꯦꯕ, ꯖꯣ ꯑꯜꯂꯥꯍꯒꯤ ꯔꯁꯨꯜꯅ ꯍꯥꯏꯔꯤꯕ ꯍꯛꯁꯤꯡꯗꯣ꯫ ꯑꯩꯈꯣꯏ ꯀꯔꯝ ꯍꯥꯏꯅꯅꯣ ꯄꯥꯡꯊꯣꯛꯇ꯭ꯔꯤꯁꯦ? ꯁꯤ ꯑꯩꯈꯣꯏꯅ ꯎꯂꯃꯥꯏ ꯀꯤꯔꯥꯝꯁꯤꯡꯁꯤꯒ ꯇꯥꯟꯅ ꯇꯥꯟꯅꯔꯒ ꯑꯩꯈꯣꯏꯅ ꯄꯥꯡꯊꯣꯛꯄ ꯇꯥꯔꯕ ꯑꯗꯨ ꯑꯣꯏ ꯇꯥꯔꯒꯗꯤ ꯑꯩꯒꯤ ꯏꯆꯥꯗꯣ ꯑꯩꯒꯤ ꯈꯨꯠꯇ ꯂꯩꯒꯗꯕ, ꯑꯩꯒꯤ ꯀꯟꯇ꯭ꯔꯣꯜꯗ ꯂꯩꯒꯗꯕ꯫ ꯄꯦꯍꯂꯤ ꯕꯥꯠ, ꯕꯨꯖꯨꯔꯒꯥꯅꯦ ꯗꯤꯟꯁꯤꯡꯁꯤꯅ ꯖꯤꯇꯅꯥ ꯕꯨꯖꯨꯔꯒ ꯑꯣꯏꯔꯛꯏꯕ, ꯑꯜꯂꯥꯍ ꯋꯥꯂꯥ ꯑꯣꯏꯔꯛꯏꯕ ꯄꯣꯠꯁꯛꯁꯤꯡꯁꯦ, ꯃꯨꯍꯇꯔꯝ ꯕꯨꯖꯨꯔꯒꯣ ꯗꯣꯁꯇꯣ, ꯑꯌꯥꯝꯕꯅ ꯃꯃꯥꯒꯤ ꯌꯥꯝꯅ ꯍꯛ ꯌꯥꯎꯔꯤꯕꯅꯤ꯫ ꯃꯃꯥꯒꯤ ꯑꯃꯜꯗꯒꯤ ꯑꯌꯥꯝꯕꯅ ꯑꯣꯏꯒꯜꯂꯦꯕ, ꯃꯄꯥꯒꯤ ꯑꯃꯜꯗꯒꯤ ꯑꯌꯥꯝꯕꯅ ꯑꯣꯏꯒꯜꯂꯦꯕ ꯖꯤꯇꯅꯥ ꯕꯨꯖꯨꯔꯒ ꯍꯧꯔꯛꯏꯁꯤꯡꯁꯦ꯫ ꯀꯔꯤ ꯃꯔꯝꯒꯤꯅꯣ ꯍꯥꯏꯕ ꯃꯇꯝꯗ, ꯌꯦꯡꯉꯨ, ꯖꯤꯁ ꯋꯛꯇ ꯑꯗꯨꯒꯨꯝꯂꯕ ꯕꯨꯖꯨꯔꯒ ꯑꯜꯂꯥꯍ ꯋꯥꯂꯥꯁꯤꯡꯗꯨꯗꯤ ꯑꯜꯂꯥꯍꯒꯤ ꯔꯁꯨꯜꯒꯤ ꯇꯔꯤꯀꯥꯗ ꯄꯨꯟꯁꯤ ꯂꯦꯜꯂꯤꯕ, ꯑꯜꯂꯥꯍꯒꯤ ꯍꯔ ꯁꯨꯟꯅꯠꯄꯨ ꯃꯈꯣꯏꯅ ꯏꯠꯇꯤꯕꯥ ꯇꯧꯔꯤꯕ ꯃꯤꯁꯛꯁꯤꯡꯗꯨꯗꯤ ꯃꯃꯥꯒꯤ ꯃꯕꯨꯛ ꯃꯅꯨꯡꯁꯤꯗ ꯍꯦꯛ ꯊꯥꯖꯕ ꯍꯦꯛ ꯂꯩꯔꯛꯈꯤꯕ, ꯎꯃꯤꯠ ꯂꯩꯔꯛꯈꯤꯕ ꯑꯃꯁꯨꯡ ꯍꯃꯜ ꯊꯦꯔꯤꯈꯤꯕ ꯅꯨꯃꯤꯠꯇꯨꯗꯒꯤ ꯑꯗꯨꯒꯨꯝꯂꯕ ꯃꯄꯥꯗꯨꯅ ꯃꯥꯒꯤ ꯅꯨꯄꯤꯗꯨꯗ ꯀꯩꯗꯧꯅꯨꯡꯗ ꯍꯔꯥꯝ ꯂꯨꯛꯃꯥꯁꯤ ꯄꯤꯖꯗ꯭ꯔꯤꯌꯦꯕ꯫ ꯀꯩꯗꯧꯅꯨꯡꯗ ꯑꯗꯨꯒꯨꯝꯂꯕ ꯐꯠꯇꯕ, ꯑꯜꯂꯥꯍꯅ ꯌꯥꯔꯣꯏꯗꯕ ꯊꯕꯛ ꯀꯩꯗꯧꯅꯨꯡꯗ ꯇꯧꯍꯟꯗꯦꯕ꯫ ꯀꯔꯤ ꯃꯔꯝꯒꯤꯅꯣ ꯍꯥꯏꯕ ꯃꯇꯝꯗ, ꯖꯤꯁ ꯋꯛꯇ ꯑꯩꯅ ꯑꯩꯒꯤ ꯅꯨꯄꯤꯁꯤꯗ ꯍꯔꯥꯝꯒꯤ ꯂꯨꯛꯃꯥ ꯄꯤꯖꯔꯦ, ꯑꯗꯨ ꯑꯣꯏ ꯇꯥꯔꯒꯗꯤ ꯑꯗꯨꯒꯤ ꯑꯁꯔ ꯃꯕꯨꯛ ꯃꯅꯨꯡꯗ ꯌꯥꯎꯔꯤꯕ ꯑꯉꯥꯡꯗꯨꯗ ꯑꯣꯏꯒꯅꯦꯅ꯫ ꯑꯩꯈꯣꯏ ꯁꯤ ꯀꯩꯗꯧꯅꯨꯡꯗ ꯙ꯭ꯌꯥꯟ ꯇꯧꯗꯦꯕ꯫ ꯑꯩꯈꯣꯏꯗꯤ ꯑꯐꯪ ꯑꯐꯪꯅꯦꯕ ꯄꯤꯖꯔꯤꯕ ꯄꯤꯊꯛꯏꯕ ꯃꯌꯥꯝꯁꯤꯡꯁꯦ꯫ ꯁꯤꯗꯒꯤ ꯍꯧꯅꯅꯦꯕ ꯁꯣꯏꯔꯤꯕꯁꯦ꯫ ꯍꯖꯔꯠ ꯕꯕꯥ ꯐꯔꯤꯗꯨꯗꯤꯟ ꯒꯟꯖ ꯁꯀꯔ ꯔꯍꯃꯇꯨꯜꯂꯥ ꯑꯂꯩ, ꯃꯍꯥꯛꯀꯤ ꯋꯥꯔꯤ ꯑꯇꯣꯞ ꯑꯇꯣꯞꯄ ꯕꯨꯖꯨꯔꯒ ꯃꯌꯥꯝ ꯑꯃ ꯂꯩꯈ꯭ꯔꯦꯕ꯫ ꯃꯍꯥꯛꯀꯤ ꯃꯥꯏꯊꯣꯡꯁꯦ ꯎꯕ ꯃꯇꯝꯗ, ꯃꯨꯍꯇꯔꯝ ꯕꯨꯖꯨꯔꯒꯣ ꯗꯣꯁꯇꯣ, ꯖꯤꯇꯅꯥ ꯒꯦꯔ ꯃꯨꯁꯂꯤꯝ ꯂꯩꯔꯤꯕ ꯃꯤꯁꯛꯁꯤꯡꯁꯦ ꯍꯖꯔꯠ ꯕꯥꯕꯥ ꯐꯔꯤꯗꯨꯗꯤꯟ ꯒꯟꯖ ꯁꯀꯔ ꯔꯍꯃꯇꯨꯜꯂꯥꯍꯤ ꯑꯂꯩꯒꯤ ꯃꯩꯊꯣꯡꯁꯦ ꯎꯕꯒ ꯏꯃꯥꯟ ꯄꯨꯔꯛꯏꯕꯅꯦ꯫ ꯃꯌꯥꯝꯁꯤꯡꯁꯤꯅ ꯁꯤꯀꯥꯏ ꯇꯧꯔꯦ, ꯀꯔꯤ ꯃꯔꯝꯒꯤꯅꯣ ꯁꯤꯒꯤꯁꯤ ꯉꯝꯃꯔꯣꯏ, ꯁꯤꯗꯤ ꯂꯣꯏꯅꯃꯛ ꯃꯨꯁꯜꯃꯥꯟ ꯑꯣꯏꯈꯤꯕ ꯇꯥꯔꯦꯅ ꯀꯣꯔꯠꯇꯅꯦꯕ ꯀꯥꯟꯅꯔꯤꯕꯁꯦ꯫ ꯖꯖꯅ ꯀꯧꯈꯠꯂꯤꯕꯅꯦꯕ, ꯀꯔꯝꯕ ꯃꯤꯁꯛꯅꯣ ꯎꯕꯒ ꯍꯦꯛꯇ ꯃꯨꯁꯜꯃꯥꯟ ꯑꯣꯜꯂꯤꯕꯁꯦꯅ꯫ ꯃꯥꯒꯤꯗꯃꯛꯇ ꯐꯦꯁꯂꯥ ꯇꯥꯗꯕ ꯌꯥꯗ꯭ꯔꯦ꯫ ꯀꯣꯔꯠꯇ ꯆꯪꯁꯤꯜꯂꯛꯑꯦ꯫ ꯀꯣꯔꯠꯇꯨ ꯒꯦꯔ ꯃꯨꯁꯂꯤꯝꯅꯦꯕ꯫ ꯀꯣꯔꯠꯇ ꯂꯩꯔꯤꯕ ꯖꯖꯇꯨ ꯒꯦꯔ ꯃꯨꯁꯂꯤꯝ꯫ ꯖꯖꯁꯤꯅ ꯍꯖꯔꯠ ꯕꯥꯕꯥ ꯐꯔꯤꯗꯨꯗꯤꯟ ꯒꯟꯖ ꯁꯀꯔ ꯔꯍꯃꯇꯨꯜꯂꯥꯍꯤ ꯑꯂꯩꯒꯤ ꯃꯩꯊꯣꯡꯁꯤ ꯎꯕ ꯃꯇꯝꯗ ꯃꯍꯥꯛꯁꯨ ꯀꯂꯤꯃꯥ ꯁꯣꯜꯂꯤꯕꯅꯦꯕ, "أشهد أن لا إله إلا الله وأشهد أن محمدا عبده ورسوله"꯫ ꯁꯤ ꯀꯔꯥꯃꯠꯅꯦꯕ, ꯃꯨꯍꯇꯔꯝ ꯕꯨꯖꯨꯔꯒ ꯗꯣꯁꯇꯣ꯫ ꯌꯨꯝꯗ ꯆꯪꯉꯛꯑꯕ ꯃꯇꯨꯡꯗꯨꯗ ꯃꯍꯥꯛꯅ ꯍꯥꯏꯌꯦꯕ, "ꯑꯩꯒꯤ ꯃꯄꯥꯟꯁꯤꯗ, ꯌꯨꯝꯒꯤ ꯃꯄꯥꯟꯗ ꯑꯩꯒꯤ ꯃꯤꯡ ꯉꯥꯛꯇꯅꯤ, ꯑꯩꯒꯤ ꯆꯔꯆꯥ ꯉꯥꯛꯇꯅꯤ ꯂꯧꯅꯔꯤꯕꯁꯤ, ꯏꯃꯥ ꯅꯪ ꯈꯪꯗꯕ꯭ꯔꯥ?" ꯁꯤꯅꯤ꯫ ꯃꯃꯥꯁꯤꯅ ꯍꯥꯏꯔꯤꯕꯁꯤ, "ꯑꯦ ꯏꯆꯥ, ꯁꯤ ꯅꯪꯒꯤ ꯀꯔꯥꯃꯠ ꯅꯠꯇꯦ, ꯑꯩꯒꯤꯅꯤ" ꯁꯤꯅꯦꯕ꯫ ꯀꯔꯤ ꯃꯔꯝꯒꯤꯅꯣ ꯍꯥꯏꯕ ꯃꯇꯝꯗ, ꯚꯥꯏ, ꯖꯤꯁ ꯋꯛꯇ ꯅꯍꯥꯛꯁꯦ ꯑꯩꯒꯤ ꯄꯨꯛ ꯃꯅꯨꯡꯁꯤꯗ ꯂꯩꯔꯤꯉꯩ ꯃꯇꯝꯁꯤꯗ ꯑꯩꯅ ꯑꯗꯨꯒꯨꯝꯂꯕ ꯑꯜꯂꯥꯍꯒꯤ ꯅꯥꯐꯔꯃꯥꯟ ꯑꯃꯁꯨꯡ ꯑꯜꯂꯥꯍꯅ ꯌꯥꯗꯕ ꯊꯕꯛ ꯑꯃ ꯐꯥꯎꯕ ꯇꯧꯔꯛꯇ꯭ꯔꯤ꯫ ꯇꯍꯖꯨꯗ ꯁꯣꯜꯂꯒ ꯅꯍꯥꯛ ꯈꯛꯀꯤꯗꯃꯛꯇ ꯗꯨꯋꯥ ꯇꯧꯔꯛꯈꯤꯕꯅꯤ꯫ ꯑꯗꯨꯒ ꯅꯍꯥꯛꯁꯤ ꯗꯨꯅꯤꯌꯥꯗ ꯊꯣꯛꯂꯛꯑꯕ ꯃꯇꯨꯡꯗꯁꯨ ꯖꯕ ꯇꯛ ꯀꯤ ꯅꯃꯥꯖ ꯔꯀꯥꯠ ꯑꯅꯤ ꯁꯣꯟꯗ꯭ꯔꯤ ꯐꯥꯎꯕ, ꯖꯕ ꯇꯛ ꯀꯤ ꯑꯗꯨꯒꯨꯝꯂꯕ ꯑꯜꯂꯥꯍꯒꯤ ꯃꯃꯤꯡ ꯂꯧꯗ꯭ꯔꯤ ꯐꯥꯎꯕ, ꯗꯨꯋꯥ ꯇꯧꯗ꯭ꯔꯤ ꯐꯥꯎꯕ ꯑꯩꯅ ꯅꯉꯣꯟꯗ ꯀꯩꯗꯧꯅꯨꯡꯗ ꯁꯪꯒꯣꯝꯁꯦ ꯄꯤꯊꯛꯇꯦ꯫ ꯁꯤꯒꯤ ꯕꯔꯀꯠꯇꯒꯤ ꯅꯍꯥꯛꯁꯦ ꯁꯤꯒꯨꯝꯕ ꯀꯔꯥꯃꯠ ꯑꯣꯏꯍꯜꯂꯛꯏꯕꯅꯦꯅ꯫ ꯁꯤ ꯃꯃꯥꯁꯤꯡꯁꯤꯒꯤ ꯍꯛꯅꯦꯕ, ꯃꯨꯍꯇꯔꯝ ꯕꯨꯖꯨꯔꯒ ꯗꯣꯁꯇꯣ꯫ ꯁꯤꯒꯨꯝꯕ ꯋꯥꯔꯤ ꯃꯌꯥꯝ ꯑꯃ ꯂꯩꯈ꯭ꯔꯦꯕ꯫ ꯃꯈꯣꯏꯗꯤ ꯌꯦꯡꯉꯣꯕ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯅꯨꯄꯤꯁꯤꯕꯨ ꯄꯥꯝꯂꯝꯂꯤꯕꯁꯤ ꯀꯔꯤ ꯃꯔꯝꯒꯤꯅꯣꯕ? ꯑꯐꯕ ꯅꯨꯄꯤꯁꯤ ꯄꯣꯠꯂꯝ ꯑꯍꯨꯝ ꯄꯥꯝꯃꯦꯕ꯫ ꯀꯔꯝ ꯀꯔꯝꯕ ꯚꯥꯏ? ꯑꯍꯥꯟꯕꯗ ꯅꯃꯥꯖ, ꯑꯅꯤꯁꯨꯕꯗ ꯑꯐꯕ ꯅꯨꯄꯤ, ꯑꯍꯨꯝꯁꯨꯕꯗ ꯃꯅꯝ ꯅꯨꯡꯁꯤꯕꯁꯤ꯫ ꯑꯐꯕ ꯅꯨꯄꯤ ꯄꯥꯝꯂꯝꯂꯤꯕꯁꯤ ꯀꯔꯤꯒꯨꯝꯕ ꯅꯨꯄꯤꯁꯤꯅ ꯐꯔꯕ, ꯗꯤꯟ ꯇꯥꯔꯕ, ꯑꯗꯨ ꯑꯣꯏꯇꯥꯔꯒꯗꯤ ꯖꯟꯅꯠꯀꯤ ꯑꯗꯨꯒꯨꯝꯂꯕ ꯍꯩꯀꯣꯜ ꯂꯩꯀꯣꯜꯁꯤꯡꯗꯨꯒꯤ ꯃꯅꯨꯡꯗꯒꯤ ꯍꯩꯀꯣꯜ ꯂꯩꯀꯣꯜ ꯑꯃꯅꯤ ꯍꯥꯏꯔꯤꯕꯅꯦꯕ ꯌꯨꯝꯁꯤ꯫ ꯀꯔꯤꯒꯨꯝꯕ ꯃꯈꯣꯏꯅ ꯐꯠꯇ꯭ꯔꯕ ꯑꯗꯨ ꯑꯣꯏꯇꯥꯔꯒꯗꯤ ꯖꯍꯟꯅꯝꯒꯤ ꯀꯣꯝꯁꯤꯡꯗꯨꯒꯤ ꯃꯅꯨꯡꯗꯒꯤ ꯀꯣꯝ ꯑꯃꯒ ꯆꯞ ꯃꯥꯟꯅꯩ ꯍꯥꯏꯔꯤꯕꯅꯦꯕ꯫ ꯀꯔꯤꯒꯨꯝꯕ ꯃꯈꯣꯏꯅ ꯐꯔꯕ ꯑꯗꯨ ꯑꯣꯏꯇꯥꯔꯒꯗꯤ ꯃꯈꯣꯏꯒꯤ ꯇꯨꯡꯗ ꯂꯥꯛꯀꯗꯧꯔꯤꯕ ꯅꯁꯜꯁꯤꯡꯁꯤ ꯂꯣꯏꯅꯃꯛ ꯐꯩꯌꯦꯕ꯫ ꯑꯗꯨꯅ ꯃꯈꯣꯏꯁꯤꯡꯁꯤꯗꯤ ꯃꯨꯍꯇꯔꯝ ꯕꯨꯖꯨꯔꯒꯣ ꯗꯣꯁꯇꯣ, ꯆꯥꯕ ꯊꯛꯄ ꯀꯥꯎꯒꯗꯕꯅꯦꯕ꯫ ꯀꯔꯤ ꯃꯔꯝꯒꯤ? ꯃꯈꯣꯏꯒꯤ ꯇꯨꯡꯗꯒꯤ ꯗꯨꯅꯤꯌꯥ ꯂꯥꯛꯀꯗꯧꯔꯤꯕꯅꯦꯕ꯫ ꯃꯈꯣꯏꯒꯤ ꯇꯝꯄꯥꯛꯇꯒꯤ ꯅꯁꯜ ꯁꯦꯝꯃꯛꯀꯗꯧꯔꯤꯕꯅꯦꯕ ꯃꯨꯍꯇꯔꯝ ꯕꯨꯖꯨꯔꯒꯣ ꯗꯣꯁꯇꯣ꯫ ꯁꯤ ꯑꯩꯈꯣꯏꯅ ꯈꯪꯕ ꯗꯔꯀꯥꯔ ꯑꯣꯏꯌꯦꯕ꯫ ꯖꯤꯁ ꯋꯛꯇ ꯌꯦꯡꯉꯨꯕ, ꯁꯤꯒꯤ ꯍꯛꯁꯤꯡꯁꯦ ꯑꯩꯈꯣꯏꯅ ꯂꯣꯏꯅꯃꯛ ꯃꯥꯡꯍꯟꯅꯔꯕ ꯉꯥꯛꯇꯅꯤ꯫ ꯑꯩꯈꯣꯏ ꯃꯨꯟꯅ ꯙ꯭ꯌꯥꯟꯒꯤ ꯁꯥꯠꯇ ꯑꯩꯈꯣꯏ ꯉꯁꯤ ꯍꯥꯏꯔꯤꯕ ꯅꯨꯃꯤꯠꯁꯤꯗ ꯑꯩꯈꯣꯏ ꯑꯃꯜ ꯇꯧꯅꯉꯥꯏꯒꯤ ꯙ꯭ꯌꯥꯟ ꯇꯧꯁꯦꯕ ꯃꯨꯍꯇꯔꯝ ꯕꯨꯖꯨꯔꯒꯣ ꯗꯣꯁꯇꯣ꯫ ꯀꯔꯤꯅꯣ ꯍꯥꯏꯕ ꯃꯇꯝꯗ, ꯖꯤꯁ ꯋꯛꯇ ꯗꯨꯅꯤꯌꯥꯗꯒꯤ ꯃꯃꯥꯒꯤ ꯃꯕꯨꯛ ꯃꯅꯨꯡꯁꯤꯗꯒꯤ ꯍꯦꯛ ꯊꯣꯛꯂꯛꯄ ꯃꯇꯝꯗ ꯑꯉꯥꯡꯁꯤꯡꯁꯤꯒꯤ ꯍꯨꯀꯨꯝꯁꯤ, ꯑꯜꯂꯥꯍꯒꯤ ꯔꯁꯨꯜꯒꯤ ꯁꯨꯟꯅꯠꯁꯤ, ꯇꯔꯤꯀꯥꯁꯤ ꯀꯔꯤꯅꯣ ꯍꯥꯏꯕ ꯃꯇꯝꯗ, ꯑꯍꯥꯟꯕꯗ ꯀꯔꯤꯒꯨꯝꯕ ꯄꯣꯠꯁꯛ ꯑꯃꯒꯤ ꯈꯣꯟꯖꯦꯜ ꯇꯥꯗ꯭ꯔꯤꯉꯩ ꯃꯃꯥꯡ ꯃꯃꯥꯡꯁꯤꯗ ꯑꯜꯂꯥꯍꯒꯤ ꯃꯃꯤꯡ ꯇꯥꯍꯜꯂꯨ ꯍꯥꯏꯔꯤꯕꯅꯦ꯫ ꯑꯜꯂꯥꯍꯒꯤ ꯃꯃꯤꯡ ꯇꯥꯍꯜꯂꯨ ꯍꯥꯏꯔꯤꯕꯅꯦ꯫ ꯑꯉꯥꯡꯁꯤꯅ ꯍꯦꯛ ꯃꯕꯨꯛ ꯃꯅꯨꯡꯗꯒꯤ ꯊꯣꯛꯂꯛꯄꯒ ꯑꯇꯣꯞꯄ ꯀꯅꯥ ꯏꯟꯁꯥꯟ, ꯀꯅꯥ ꯃꯈꯂꯨꯛꯀꯤ ꯈꯣꯟꯖꯦꯜ ꯑꯃ ꯐꯥꯎꯕ ꯇꯥꯗ꯭ꯔꯤꯉꯩꯗ ꯑꯗꯨꯒꯨꯝꯂꯕ ꯑꯜꯂꯥꯍꯒꯤ ꯃꯃꯤꯡ ꯇꯥꯍꯜꯂꯣ꯫ ꯑꯦꯠꯀꯤ ꯃꯅꯥꯀꯣꯡꯁꯤꯗ ꯑꯖꯥꯟ ꯂꯥꯎꯍꯜꯂꯣ, ꯀꯤꯕ꯭ꯂꯥꯒꯤ ꯃꯥꯏꯀꯩꯗ ꯔꯨꯈ ꯑꯣꯏꯔꯒ, ꯑꯗꯨꯒ ꯑꯣꯏꯒꯤ ꯃꯅꯥꯀꯣꯡꯁꯤꯗ ꯑꯀꯥꯃꯠ ꯍꯩꯍꯜꯂꯣ꯫ ꯀꯔꯤ ꯃꯔꯝꯒꯤꯅꯣ ꯍꯥꯏꯕ ꯃꯇꯝꯗ, ꯑꯍꯥꯟꯕ ꯗꯨꯅꯤꯌꯥꯁꯤꯗ ꯍꯦꯛ ꯂꯥꯛꯄꯒ ꯀꯔꯤꯒꯨꯝꯕ ꯄꯣꯠꯁꯛ ꯑꯃ ꯐꯥꯎꯕ ꯇꯥꯗ꯭ꯔꯤꯉꯩꯗ ꯑꯜꯂꯥꯍꯒꯤ ꯃꯃꯤꯡ ꯍꯦꯛ ꯇꯥꯈ꯭ꯔꯕ, ꯑꯗꯨꯅ ꯁꯤꯒꯤꯁꯤ ꯁꯥꯏꯟꯁꯀꯤ ꯑꯦꯇꯕꯥꯔꯗꯁꯨ ꯑꯗꯨꯒꯨꯝꯂꯕ ꯁꯥꯏꯟꯇꯤꯁ ꯀꯌꯥꯅ ꯔꯤꯁꯔꯆ ꯇꯧꯈ꯭ꯔꯕꯅꯦꯕ꯫ ꯖꯤꯁ ꯋꯛꯇ ꯑꯍꯥꯟꯕ ꯈꯣꯟꯖꯦꯜ ꯇꯥꯈꯤꯕ ꯈꯣꯟꯖꯦꯜꯁꯦ, ꯁꯤꯁꯤꯅ ꯃꯥꯅ ꯁꯤꯗ꯭ꯔꯤ ꯐꯥꯎꯕ ꯑꯗꯨꯒꯤ ꯈꯣꯟꯖꯦꯜꯗꯨꯒ ꯂꯣꯏꯅꯔꯒ ꯂꯩꯌꯦ꯫ ꯑꯗꯨꯅꯤ ꯑꯜꯂꯥꯍꯒꯤ ꯔꯁꯨꯜ ꯍꯥꯏꯈ꯭ꯔꯤꯕꯁꯦ, ꯀꯔꯤꯒꯨꯝꯕ ꯄꯣꯠꯁꯛ ꯑꯃ ꯐꯥꯎꯕꯒꯤ ꯈꯣꯟꯖꯦꯜ ꯇꯥꯗ꯭ꯔꯤꯉꯩꯗ ꯑꯜꯂꯥꯍꯒꯤ ꯃꯃꯤꯡ ꯍꯥꯟꯅ ꯇꯥꯍꯜꯂꯣ, ꯑꯗꯨ ꯑꯣꯏꯇꯥꯔꯒꯗꯤ ꯃꯥꯅ ꯁꯤꯗ꯭ꯔꯤ ꯐꯥꯎꯕ ꯑꯉꯥꯡꯗꯨꯅ ꯑꯗꯨꯒꯤ ꯑꯜꯂꯥꯍꯒꯤ ꯃꯃꯤꯡꯗꯨꯒ ꯂꯣꯏꯅꯔꯒ ꯂꯩꯒꯅꯤ, ꯃꯥꯅꯨꯁ ꯑꯣꯏꯔꯒ ꯂꯩꯒꯅꯤ ꯍꯥꯏꯔꯤꯕꯅꯦꯕ꯫ ꯁꯤꯒꯤ ꯑꯩꯈꯣꯏꯅ ꯇꯧꯔꯤꯕ ꯍꯛꯁꯤꯅ ꯀꯔꯝꯕ ꯍꯛꯅꯣ? ꯑꯉꯥꯡꯁꯦ ꯄꯣꯛꯂꯛꯑꯕ ꯃꯇꯨꯡꯗꯨꯗ ꯅꯨꯄꯤꯅꯤ, ꯅꯨꯄꯥꯅꯤ, ꯑꯗꯨꯅꯤ, ꯑꯗꯥꯅꯤ, ꯐꯖꯩ, ꯐꯖꯗꯦ, ꯃꯌꯥꯝ ꯑꯃ ꯈꯟꯅꯔ ꯃꯇꯨꯡꯗ, ꯂꯣꯏꯔꯕ ꯃꯇꯨꯡꯗꯨꯗ ꯑꯔꯣꯏꯕꯗꯅꯦꯕ ꯍꯥꯐꯤꯖꯤ ꯑꯃ ꯀꯧꯔꯨꯆꯧ, ꯑꯖꯥꯟ ꯂꯥꯎꯍꯟꯁꯦꯅ ꯑꯩꯈꯣꯏꯅ ꯐꯦꯁꯂꯥ ꯇꯥꯔꯤꯕꯁꯦ꯫ ꯑꯍꯥꯟꯕ ꯍꯛꯁꯤ ꯑꯩꯈꯣꯏꯅ ꯃꯥꯡꯍꯜꯂꯕꯅꯤ, ꯃꯨꯍꯇꯔꯝ ꯕꯨꯖꯨꯔꯒꯣ ꯗꯣꯁꯇꯣ꯫ ꯀꯔꯝ ꯍꯥꯏꯅꯅꯣꯕ ꯑꯩꯈꯣꯏꯒꯤ ꯏꯆꯥ ꯏꯁꯨꯁꯤ ꯑꯩꯈꯣꯏꯒꯤ ꯐꯔꯃꯥꯕꯔꯗꯥꯔ ꯑꯃꯁꯨꯡ ꯑꯩꯈꯣꯏꯒꯤ ꯀꯟꯇ꯭ꯔꯣꯜꯗ ꯂꯩꯒꯗꯧꯔꯤꯕꯁꯤ? ꯁꯤ ꯃꯥꯡꯍꯜꯂꯕꯅꯦꯕ ꯑꯩꯈꯣꯏꯅ꯫ ꯈꯪꯗꯕꯅꯤꯅ, ꯃꯨꯍꯇꯔꯝ ꯕꯨꯖꯨꯔꯒ ꯗꯣꯁꯇꯣ꯫ ꯑꯗꯨꯒ ꯑꯍꯥꯟꯕ ꯃꯍꯥꯛꯁꯤ ꯗꯨꯅꯤꯌꯥꯗ ꯂꯥꯛꯑꯕ ꯃꯇꯨꯡ, ꯑꯜꯂꯥꯍꯒꯤ ꯃꯃꯤꯡ ꯇꯥꯍꯟꯈ꯭ꯔꯕ ꯃꯇꯨꯡ, ꯑꯉꯥꯡꯁꯤꯅ ꯍꯦꯛ ꯑꯜꯂꯥꯍꯒꯤ ꯃꯃꯤꯡꯁꯤ ꯇꯥꯍꯜꯂꯕ ꯃꯇꯨꯡꯗꯨꯗ ꯑꯃꯨꯛꯀ ꯑꯗꯨꯒꯨꯝꯂꯕ ꯕꯨꯖꯨꯔꯨꯛ ꯑꯃꯒꯤ ꯇꯍꯅꯤꯛ ꯇꯧꯍꯜꯂꯨ ꯍꯥꯏꯔꯤꯕꯅꯦꯕ꯫ ꯁꯤ ꯍꯛꯅꯦꯕ꯫ ꯕꯨꯖꯨꯔꯨꯛꯁꯤꯡꯁꯤꯒꯤ ꯕꯔꯀꯠꯇꯣ ꯑꯉꯥꯡꯁꯤꯒꯤ ꯃꯆꯤꯟꯁꯤꯗ ꯇꯥꯍꯜꯂꯨ ꯍꯥꯏꯔꯤꯕꯅꯦꯕ꯫ ꯁꯤꯒꯤ ꯍꯛꯁꯤꯁꯨ ꯑꯩꯈꯣꯏ ꯃꯅꯤꯄꯨꯔꯗ ꯄꯥꯡꯊꯣꯛꯅꯕ ꯅꯠꯇꯦ꯫ ꯍꯅꯨꯕ ꯑꯃꯅ ꯅꯠꯇ꯭ꯔꯒꯅ ꯑꯍꯜ ꯑꯃꯅ ꯏꯗꯔ ꯎꯗꯔ, ꯑꯗꯨꯕꯨ ꯀꯩꯁꯨ ꯑꯀꯥꯏꯕ ꯂꯩꯇꯦ, ꯃꯨꯁꯜꯃꯥꯟ ꯑꯃꯅ ꯇꯧꯕꯅꯤ꯫ ꯑꯗꯨ ꯍꯛꯇꯨꯗꯤ ꯐꯖꯅ ꯃꯄꯨꯡ ꯐꯥꯅ ꯇꯔꯤꯀꯥ ꯑꯃꯗ ꯄꯥꯡꯊꯣꯛꯁꯦ ꯍꯥꯏꯕꯅꯦꯕ꯫ ꯅꯨꯃꯤꯠ 7ꯅꯤ ꯁꯨꯕ ꯃꯇꯝꯗ ꯑꯀꯤꯀꯥ ꯇꯧ ꯍꯥꯏꯕꯅꯤ, ꯇꯧꯗꯦ꯫ ꯑꯗꯨꯒꯨꯝꯂꯕ ꯑꯩꯈꯣꯏꯒꯤ ꯃꯍꯥꯛꯀꯤ ꯑꯉꯥꯡꯁꯤꯡꯁꯤꯒꯤ ꯃꯁꯝꯁꯤ ꯀꯣꯛꯊꯣꯛꯑꯒ ꯑꯗꯨꯒꯤ ꯋꯥꯖꯟꯒꯤ ꯕꯔꯥꯕꯔꯗ ꯁꯗꯀꯥ ꯇꯧꯊꯣꯛ ꯍꯥꯏꯔꯤꯕꯅꯦꯕ꯫ ꯆꯥꯟꯗꯤ ꯁꯗꯀꯥ ꯇꯧꯊꯣꯛ ꯍꯥꯏꯔꯤꯕꯅꯦꯕ꯫ ꯁꯤꯁꯨ ꯑꯩꯈꯣꯏ ꯀꯩꯗꯧꯅꯨꯡꯗ ꯇꯧꯕ ꯅꯠꯇ꯭ꯔꯦꯕ, ꯃꯨꯍꯇꯔꯝ ꯕꯨꯖꯨꯔꯒ ꯗꯣꯁꯇꯣ꯫ ꯑꯗꯨꯒ ꯑꯅꯤꯁꯨꯕ ꯍꯛꯁꯤ, ꯃꯨꯍꯇꯔꯝ ꯕꯨꯖꯨꯔꯒ ꯗꯣꯁꯇꯣ, ꯑꯩꯈꯣꯏꯅ ꯃꯨꯟꯅ ꯈꯪꯒꯗꯕ ꯑꯃꯅ, ꯑꯉꯥꯡꯁꯤꯅ ꯍꯦꯛ ꯃꯔꯣꯟ ꯊꯣꯛꯄꯁꯦ ꯍꯦꯛ ꯍꯧꯔꯛꯄ ꯃꯇꯝꯗ, ꯂꯣꯟꯕꯁꯤ ꯍꯦꯛ ꯍꯧꯔꯛꯄ ꯃꯇꯝꯗ ꯑꯜꯂꯥꯍꯒꯤ ꯃꯃꯤꯡꯁꯦ ꯍꯥꯟꯅ ꯂꯣꯜꯍꯜꯂꯨ ꯍꯥꯏꯔꯤꯕꯅꯦꯕ꯫ ꯀꯔꯤ ꯃꯔꯝꯒꯤꯅꯣ ꯍꯥꯏꯕ ꯃꯇꯝꯗ, ꯑꯜꯂꯥꯍꯒꯤ ꯃꯃꯤꯡꯗꯨꯒ ꯍꯌꯦꯡ ꯐꯥꯎꯕꯒꯤꯗꯃꯛꯇ ꯃꯥꯅꯨꯁ ꯑꯣꯏꯔꯒ ꯂꯩꯅꯉꯥꯏꯒꯤꯗꯃꯛꯇ ꯑꯩꯈꯣꯏꯅ ꯑꯗꯨꯒꯨꯝꯂꯕ ꯐꯠꯇꯕ ꯀꯌꯥ ꯂꯣꯜꯍꯜꯂꯕ ꯃꯇꯨꯡ, ꯃꯆꯤꯟ ꯊꯤꯕ ꯀꯌꯥ ꯇꯝꯕꯤꯔꯕ ꯃꯇꯨꯡ, ꯑꯣꯏꯗꯕ ꯀꯌꯥ ꯇꯝꯕꯤꯔꯕ ꯃꯇꯨꯡꯗꯨꯗꯅꯦꯕ ꯑꯩꯈꯣꯏꯅ ꯑꯜꯂꯥꯍꯒꯤ ꯃꯃꯤꯡ ꯀꯂꯤꯃꯥꯁꯤ ꯁꯣꯜꯍꯜꯂꯤꯕꯁꯤ꯫ ꯍꯖꯔꯠ ꯎꯃꯔ ꯔꯗꯤꯌꯜꯂꯥꯍꯨ ꯇꯥꯂꯥ ꯑꯟꯍꯨꯒꯤ ꯃꯅꯥꯛꯇ ꯃꯤꯁꯛ ꯑꯃ ꯂꯥꯛꯑꯦ꯫ ꯃꯄꯥꯁꯤꯅ ꯃꯆꯥꯁꯤ ꯆꯤꯡꯉꯒꯅꯦꯕ ꯄꯨꯔꯒ ꯂꯥꯛꯏꯕꯁꯤ꯫ "ꯌꯥ ꯑꯃꯤꯔꯜ ꯃꯨꯑꯃꯤꯅꯤꯟ, ꯑꯩꯒꯤ ꯏꯆꯥꯁꯦ ꯅꯥꯐꯔꯃꯥꯟ ꯑꯣꯏꯔꯦ, ꯑꯩꯅ ꯍꯥꯏꯕ ꯑꯃꯠꯇ ꯏꯟꯗ꯭ꯔꯦ꯫ ꯃꯍꯥꯛꯁꯦ ꯑꯗꯨꯒꯨꯝꯂꯕ ꯑꯩꯉꯣꯟꯗꯒꯤ ꯕꯤꯜꯀꯨꯜ ꯂꯥꯞꯄꯒ ꯊꯣꯛꯈ꯭ꯔꯦ, ꯑꯩꯒꯤ ꯀꯟꯇ꯭ꯔꯣꯜꯗ ꯂꯩꯇ꯭ꯔꯦ꯫ ꯑꯗꯨꯅ ꯅꯍꯥꯛꯅ ꯈꯔ ꯀꯤꯍꯜꯂꯨ, ꯁꯝꯖꯥꯏꯌꯨ" ꯁꯤꯅꯦꯕ ꯍꯥꯏꯔꯤꯕꯁꯤ ꯅꯨꯄꯥꯁꯤꯅ꯫ ꯍꯪꯉꯦꯕ, "ꯀꯔꯤ ꯃꯔꯝꯒꯤꯅꯣ ꯅꯍꯥ ꯅꯪꯅ ꯅꯣꯏ ꯏꯃꯥ ꯏꯄꯥꯒꯤ ꯍꯥꯏꯕ ꯏꯟꯗꯕꯁꯦ?" ꯃꯃꯥ ꯃꯄꯥꯒꯤ ꯍꯥꯏꯕ ꯏꯟꯗꯕꯁꯦ, ꯃꯣꯍꯇꯔꯝ ꯕꯨꯖꯨꯔꯒꯣ ꯗꯣꯁꯇꯣ, ꯗꯨꯅꯤꯌꯥꯗꯒꯤ ꯍꯧꯅ ꯑꯖꯥꯕ ꯐꯪꯉꯤꯕꯅꯤ꯫ ꯖꯣ ꯗꯨꯅꯤꯌꯥꯗꯒꯤ ꯍꯧꯅ ꯑꯖꯥꯕ ꯐꯪꯅꯤꯡꯂꯕ, ꯑꯗꯨ ꯑꯣꯏꯇꯥꯔꯒꯗꯤ ꯃꯃꯥ ꯃꯄꯥꯒꯤ ꯍꯥꯏꯕ ꯏꯜꯂꯨꯔꯅꯣꯕ꯫ ꯃꯃꯥ ꯃꯄꯥꯅ ꯌꯥꯗꯕ ꯃꯆꯥꯗꯣ ꯀꯩꯗꯧꯅꯨꯡꯗ ꯃꯥꯏ ꯄꯥꯛꯑꯔꯣꯏꯗꯕꯅꯦꯕ, ꯃꯣꯍꯇꯔꯝ ꯕꯨꯖꯨꯔꯒꯣ ꯗꯣꯁꯇꯣ꯫ ꯃꯆꯥꯒꯤ ꯃꯊꯛꯇ ꯃꯃꯥ ꯃꯄꯥꯒꯤ ꯍꯛ ꯌꯥꯝꯅ ꯆꯥꯎꯅ ꯂꯩꯔꯤꯕꯅꯦꯕ꯫ ꯑꯗꯨꯕꯨ ꯁꯤꯒꯤ ꯃꯃꯥꯡꯗ ꯃꯃꯥ ꯃꯄꯥꯁꯤꯡꯁꯤꯒꯤ ꯍꯛꯁꯦ ꯃꯆꯥꯁꯤꯡꯁꯤꯗ ꯁꯤꯁꯨ ꯌꯥꯝꯅ ꯆꯥꯎꯅ ꯂꯩꯔꯤ꯫ ꯍꯖꯔꯠ ꯎꯃꯔꯅ ꯍꯪꯉꯦ ꯑꯉꯥꯡꯁꯤꯗ, "ꯀꯔꯤ ꯃꯔꯝꯒꯤꯅꯣꯅ?" ꯑꯗꯨ ꯍꯖꯔꯠ ꯎꯃꯔꯗ ꯑꯉꯥꯡꯁꯤꯅ ꯍꯥꯏꯔꯤꯕꯁꯤ, "ꯌꯥ ꯑꯃꯤꯔꯜ ꯃꯨꯑꯃꯤꯅꯤꯟ, ꯅꯍꯥꯛꯅꯗꯤ ꯑꯩꯉꯣꯟꯗ ꯃꯍꯥꯛꯀꯤ ꯅꯥꯐꯔꯃꯥꯟ ꯑꯣꯏꯔꯦ, ꯃꯍꯥꯛꯀꯤ ꯍꯥꯏꯕ ꯏꯟꯗ꯭ꯔꯦꯅ ꯍꯥꯏꯔꯤ꯫ ꯑꯗꯨꯕꯨ ꯅꯍꯥꯛꯅ ꯑꯝꯇꯪ ꯍꯪꯉꯨ, ꯑꯩꯒꯤ ꯕꯕꯥꯁꯤꯅ ꯖꯣ ꯃꯆꯥꯁꯤꯡꯁꯤꯗ ꯄꯥꯡꯊꯣꯛꯀꯗꯕ ꯍꯛ, ꯇꯧꯒꯗꯕ ꯍꯛꯁꯤꯡꯗꯨ ꯄꯥꯡꯊꯣꯛꯑꯕ꯭ꯔꯥ ꯍꯪꯉꯨ ꯁꯤꯅꯦ꯫ ꯃꯍꯥꯛꯅ ꯑꯩꯒꯤ ꯏꯃꯥꯁꯤ ꯄꯨꯔꯛꯄ ꯃꯇꯝꯗ, ꯑꯩꯒꯤ ꯏꯃꯥꯁꯤ ꯃꯍꯥꯛꯁꯤꯅ ꯄꯨꯔꯛꯄ ꯃꯇꯝꯗ ꯑꯗꯨꯒꯨꯝꯂꯕ ꯃꯖꯨꯁꯤ ꯅꯨꯄꯤ ꯑꯃꯅꯤ ꯄꯨꯔꯛꯂꯤꯕꯁꯤ꯫ ꯑꯗꯨꯒ ꯑꯩꯒꯤ ꯃꯃꯤꯡ ꯊꯣꯜꯂꯤꯕꯁꯤ ꯃꯍꯥꯛꯅ ꯈ꯭ꯋꯥꯏꯗꯒꯤ ꯐꯠꯇꯕ ꯑꯩꯈꯣꯏꯒꯤ ꯈꯣꯡꯕꯥꯟꯒꯤ ꯇꯤꯟ ꯖꯥꯎꯜ ꯍꯥꯏꯔꯤꯗꯣ, ꯑꯗꯨꯒꯤ ꯃꯃꯤꯡꯗꯨꯅꯤ ꯑꯩꯕꯨ ꯊꯣꯟꯕꯤꯔꯤꯕꯁꯤ꯫ ꯑꯩꯒꯤ ꯇꯔꯕꯤꯌꯠ ꯑꯃꯁꯨꯡ ꯑꯩꯒꯤ ꯏꯜꯃ ꯇꯝꯕꯤꯕꯒꯤ ꯃꯍꯨꯠꯇ ꯑꯩꯁꯤꯕꯨ ꯏꯗꯔ ꯎꯗꯔꯗꯅꯤ ꯇꯧꯍꯜꯂꯤꯕꯁꯤ꯫ ꯁꯤꯒꯤꯁꯤ ꯍꯦꯛ ꯇꯥꯕ ꯃꯇꯝꯗꯅꯦ, ꯍꯖꯔꯠ ꯎꯃꯔ ꯑꯁꯤ ꯃꯆꯥꯗ ꯁꯥꯎꯅꯤꯡꯕꯒꯤ ꯃꯍꯨꯠꯇ ꯃꯄꯥꯗꯧꯅ ꯁꯥꯎꯅꯤꯡꯉꯦꯕ꯫ ꯑꯗꯨꯒ ꯍꯥꯏꯔꯤꯕꯁꯤ, "ꯑꯦ ꯃꯄꯥ, ꯅꯪ ꯑꯩꯒꯤ ꯃꯥꯡꯁꯤꯗꯒꯤ ꯊꯨꯅ ꯊꯣꯛꯈ꯭ꯔꯣ" ꯁꯤꯅꯦꯕ ꯍꯥꯏꯔꯤꯕꯁꯤ꯫ "ꯅꯪ ꯑꯩ ꯁꯨꯡꯎ ꯎꯅꯤꯡꯗꯦ꯫ ꯀꯔꯤ ꯃꯔꯝꯒꯤꯅꯣ ꯍꯥꯏꯕ ꯃꯇꯝꯗ, ꯖꯕ ꯇꯛ ꯀꯤ ꯅꯪꯅ ꯅꯪꯒꯤ ꯅꯆꯥꯁꯤꯗ ꯄꯥꯡꯊꯣꯛꯀꯗꯕ ꯍꯛꯁꯤꯡꯗꯨ ꯄꯥꯡꯊꯣꯛꯇꯕꯤꯗ, ꯃꯥꯅ ꯅꯥꯐꯔꯃꯥꯟ ꯑꯣꯏꯔꯕ ꯃꯇꯨꯡꯗ ꯂꯥꯛꯏꯕꯁꯤ ꯀꯔꯤ ꯃꯔꯝꯒꯤꯅꯣ?" ꯑꯩꯈꯣꯏꯅ ꯏꯆꯥꯒꯤ ꯍꯛꯁꯤ ꯃꯄꯨꯡ ꯐꯥꯅ ꯍꯦꯛ ꯖꯕ ꯇꯛ ꯀꯤ ꯄꯥꯡꯊꯣꯛꯇ꯭ꯔꯤ ꯐꯥꯎꯕ ꯃꯇꯝꯗꯨ ꯗꯣꯁꯇꯣ, ꯂꯨꯒꯅꯦꯕ, ꯏꯆꯥꯁꯤ ꯀꯟꯇ꯭ꯔꯣꯜꯗ ꯂꯩꯕ꯫ ꯑꯗꯨꯅ ꯑꯜꯂꯥꯍꯒꯤ ꯔꯁꯨꯜꯅ ꯀꯔꯤꯅ ꯍꯥꯏꯔꯤ ꯍꯥꯏꯕ ꯃꯇꯝꯗ, ꯑꯜꯂꯥꯍꯒꯤ ꯔꯁꯨꯜꯅ ꯍꯥꯏꯔꯤꯕꯁꯤ ꯆꯍꯤ 7 ꯁꯨꯔꯛꯄ ꯃꯇꯝꯗ ꯅꯃꯥꯖꯀꯤ ꯍꯨꯀꯨꯝ ꯇꯧ, ꯆꯍꯤ 10 ꯁꯨꯔꯛꯄ ꯃꯇꯝꯗ ꯅꯃꯥꯖ ꯁꯣꯟꯗꯕ ꯃꯇꯝꯗ ꯇꯝꯕꯤ ꯇꯧ ꯍꯥꯏꯔꯤꯕꯅꯦ꯫ ꯉꯁꯥꯏꯒꯤ ꯑꯍꯥꯟꯕ ꯍꯛꯁꯤꯡꯗꯨ ꯄꯥꯡꯊꯣꯛꯎꯕ ꯃꯇꯨꯡꯗꯁꯨ ꯑꯃꯨꯛꯀ ꯍꯥꯏꯔꯤꯕꯁꯤ, ꯆꯍꯤ 7 ꯁꯨꯕ ꯃꯇꯝꯗ ꯅꯃꯥꯖꯀꯤ ꯍꯨꯀꯨꯝ ꯇꯧ, ꯑꯗꯨꯒ ꯆꯍꯤ 10 ꯁꯨꯔꯛꯄ ꯃꯇꯝꯗꯗꯤ ꯚꯥꯏ ꯅꯃꯥꯖ ꯁꯣꯟꯗꯕ ꯃꯇꯝꯗ ꯇꯝꯕꯤ ꯇꯧꯔꯣ, ꯀꯤꯍꯜꯂꯣ, ꯈꯪꯍꯜꯂꯣ ꯍꯥꯏꯔꯤꯕꯅꯦꯕ꯫ ꯀꯔꯤ ꯃꯔꯝꯒꯤꯅꯣꯕ? ꯆꯍꯤ 6 ꯐꯥꯎꯕ, ꯆꯍꯤ 7 ꯐꯥꯎꯕꯁꯤ ꯀꯔꯤꯒꯨꯝꯕ ꯄꯣꯠꯁꯛ ꯑꯃ ꯐꯥꯎꯕ ꯍꯥꯏꯒꯅꯨ ꯍꯥꯏꯔꯤꯕꯁꯤ꯫ ꯚꯥꯏ, ꯆꯍꯤ 6, 7 ꯐꯥꯎꯕꯁꯤ ꯃꯃꯥꯒꯤ ꯃꯇꯝꯕꯥꯛꯇ ꯊꯝꯃꯨ ꯍꯥꯏꯔꯤꯕꯅꯦꯕ꯫ ꯑꯉꯥꯡꯁꯤꯒꯤ ꯇꯔꯕꯤꯌꯠꯀꯤ ꯃꯐꯝ ꯑꯍꯥꯟꯕ ꯑꯣꯏꯔꯤꯕꯁꯤ ꯃꯃꯥꯒꯤ ꯃꯇꯝꯕꯥꯛꯁꯤꯅꯤ ꯑꯃꯁꯨꯡ ꯃꯄꯥꯒꯤ ꯁꯌꯥꯗꯨꯅꯦꯕ, ꯃꯨꯍꯇꯔꯝ ꯕꯨꯖꯨꯔꯒꯣ ꯗꯣꯁꯇꯣ꯫ ꯚꯥꯏ, ꯖꯣ ꯆꯍꯤ 12 ꯐꯥꯎꯕꯁꯤ ꯃꯈꯣꯏꯁꯦ ꯔꯦꯀꯣꯔꯗꯤꯡ ꯃꯁꯤꯟ ꯑꯣꯏꯌꯦꯕ꯫ ꯑꯉꯥꯡꯁꯤꯅ ꯆꯍꯤ 12 ꯐꯥꯎꯕꯁꯤ ꯀꯔꯤꯒꯨꯝꯕ ꯄꯣꯠꯁꯛ ꯑꯃ ꯐꯥꯎꯕ ꯈꯪꯕ ꯅꯠꯇꯦꯕ꯫ ꯖꯣ ꯃꯄꯥꯅ ꯇꯧꯔꯤꯕ, ꯃꯆꯥꯅ ꯇꯧꯔꯤꯕ ꯑꯃꯁꯨꯡ ꯃꯍꯣꯜꯗ ꯇꯧꯔꯤꯕ ꯃꯤꯁꯛꯁꯤꯡꯗꯨ, ꯑꯗꯨꯅ ꯇꯧꯔꯤꯕ ꯄꯣꯠꯁꯛꯁꯤꯡꯗꯨ ꯈꯛꯇꯅꯦꯕ ꯃꯈꯣꯏꯒꯤ ꯀꯣꯛꯁꯤꯗ ꯊꯝꯈꯤꯗꯧꯔꯤꯕꯁꯦ꯫ ꯑꯣ, ꯁꯤꯒꯤ ꯊꯕꯛꯁꯤꯅꯤ ꯆꯨꯝꯃꯦ ꯍꯥꯏꯕꯅ ꯂꯧꯈꯤꯗꯧꯔꯤꯕꯁꯦ꯫ ꯃꯄꯥꯁꯤꯅ ꯑꯣꯛꯇꯕ ꯊꯕꯛ ꯇꯧꯔꯦ, ꯑꯗꯨ ꯃꯆꯥꯁꯤꯅ ꯈꯟꯒꯗꯧꯔꯤꯕꯅꯦ, ꯑꯣ, ꯃꯁꯤꯒꯤ ꯊꯕꯛꯁꯦ ꯑꯐꯕ ꯊꯕꯛꯅꯤ ꯍꯥꯏꯕꯁꯦ꯫ ꯑꯗꯨꯒ ꯃꯃꯥꯁꯤꯅꯁꯨ ꯏꯗꯔ ꯎꯗꯔꯒꯤ ꯊꯕꯛ ꯇꯧꯔꯦꯅꯦ, ꯑꯗꯨꯒꯤ ꯊꯕꯛꯇꯨꯅꯦꯕ ꯃꯣꯏꯅ ꯈꯟꯒꯗꯧꯔꯤꯕꯁꯦ, ꯑꯣ, ꯁꯤꯒꯤ ꯊꯕꯛꯁꯤꯅꯤ ꯆꯨꯝꯃꯤꯕꯁꯤꯅ꯫ ꯑꯣꯏꯗꯕ ꯃꯆꯤꯟ ꯊꯤꯕ ꯑꯀꯥꯝꯄꯦꯠ ꯏꯗꯔ ꯎꯗꯔꯒꯤ ꯋꯥ ꯉꯥꯡꯉꯦꯅꯦ, ꯑꯉꯥꯡꯁꯤꯅ ꯇꯥꯔꯦ, "ꯑꯣ, ꯁꯤꯒꯤ ꯋꯥꯁꯤꯅꯦ ꯑꯐꯕ ꯋꯥ, ꯂꯧꯕ ꯌꯥꯕ ꯍꯥꯏꯔꯤꯕꯁꯤ ꯀꯔꯤ ꯃꯔꯝꯒꯤꯅꯣ?" ꯍꯥꯏꯕ ꯃꯇꯝꯗ, ꯚꯥꯏ, ꯑꯩꯅ ꯋꯥ ꯑꯃ ꯍꯥꯏꯕ ꯑꯩꯒꯤ ꯏꯆꯥꯁꯤꯗ, ꯋꯥ ꯍꯥꯏꯕꯗꯒꯤꯗꯤ ꯃꯄꯥꯁꯤꯅ ꯇꯧꯔꯤꯕ ꯊꯕꯛꯇꯨꯅ ꯍꯦꯟꯅ ꯑꯁꯔ ꯑꯣꯏꯌꯦ꯫ ꯑꯩꯈꯣꯏꯅ ꯀꯔꯤꯒꯨꯝꯕ ꯏꯆꯥꯁꯤꯒꯤ ꯃꯃꯥꯡꯗ ꯃꯨꯁꯜꯂꯥ ꯊꯥꯔꯒ ꯅꯃꯥꯖ ꯁꯣꯜꯂꯕ, ꯑꯗꯨꯒꯤꯗꯨ ꯏꯆꯥꯅ ꯇꯝꯖꯩꯌꯦ꯫ ꯑꯩꯅ ꯑꯐꯕ ꯊꯕꯛ ꯑꯃ ꯇꯧꯔꯕ, ꯑꯗꯨꯒꯤꯗꯨ ꯏꯆꯥꯁꯤꯡꯁꯤꯅ ꯇꯝꯃꯦ꯫ ꯑꯗꯨꯅ ꯆꯍꯤ 6 ꯐꯥꯎꯕꯁꯤ ꯃꯃꯥꯒꯤ ꯃꯇꯝꯕꯥꯛꯁꯤꯗ ꯊꯝꯃꯒ, ꯃꯣꯍꯇꯔꯝ ꯕꯨꯖꯨꯔꯒ ꯗꯣꯁꯇꯣ, ꯃꯆꯥꯒꯤ ꯇꯔꯕꯤꯌꯠ ꯇꯧ ꯍꯥꯏꯔꯤꯕꯅꯦ꯫ ꯃꯆꯥꯁꯤꯕꯨ ꯏꯜꯃ ꯇꯝꯕꯤꯌꯨ, ꯃꯄꯥ ꯃꯁꯛ ꯀꯅꯥꯅꯣ ꯈꯪꯍꯜꯂꯨ, ꯃꯃꯥ ꯃꯁꯛ ꯀꯅꯥꯅꯣ ꯈꯪꯍꯜꯂꯨ ꯍꯥꯏꯔꯤꯕꯅꯦꯕ꯫ ꯑꯗꯣ ꯑꯩꯈꯣꯏꯅ ꯇꯧꯔꯤꯕꯁꯤꯅ ꯑꯩꯒꯤ ꯇꯝꯄꯥꯛꯁꯤꯗꯒꯤ ꯂꯥꯞꯅꯅꯦꯕ ꯊꯝꯃꯤꯕꯁꯤ꯫ ꯀꯅꯥ ꯑꯃ ꯐꯥꯎꯕꯅ, ꯚꯥꯏ, ꯃꯃꯥ ꯀꯅꯥꯅꯣ, ꯃꯃꯥꯒꯤ ꯃꯇꯤꯛ ꯃꯒꯨꯟ ꯀꯅꯥꯅꯣ, ꯀꯅꯥ ꯑꯃ ꯐꯥꯎꯕꯅ ꯈꯪꯍꯜꯂꯣꯏ꯫ ꯁ꯭ꯀꯨꯜ ꯋꯥꯂꯥꯅ ꯐꯥꯎꯕ ꯈꯪꯍꯜꯂꯣꯏꯕ, ꯃꯣꯍꯇꯔꯝ ꯕꯨꯖꯨꯔꯒ ꯗꯣꯁꯇꯣ꯫ ꯈꯪꯍꯟꯒꯗꯧꯔꯤꯕꯁꯤ ꯑꯩꯒꯤ ꯑꯃꯥꯜꯁꯤꯅ, ꯑꯩꯒꯤ ꯇꯔꯕꯤꯌꯠꯇꯨꯅꯅꯦꯕ ꯈꯪꯍꯟꯒꯗꯧꯔꯤꯕꯁꯤ꯫ ꯈꯨꯗꯥꯒꯤ ꯀꯁꯝ, ꯃꯃꯥ ꯃꯄꯥ ꯑꯣꯏꯔꯤꯕ ꯃꯤꯁꯛꯁꯤꯡꯁꯤꯗꯤ, ꯚꯥꯏ, ꯃꯥꯒꯤ ꯇꯨꯡꯗ ꯅꯁꯜ ꯑꯃ ꯂꯥꯛꯀꯗꯧꯔꯤꯕꯅꯤꯅ, ꯚꯥꯏ, ꯗꯨꯅꯤꯌꯥ ꯀꯥꯎꯒꯗꯕꯅꯦꯕ꯫ ꯗꯨꯅꯤꯌꯥ ꯀꯥꯎꯒꯗꯕꯅꯤ꯫ ꯀꯔꯤ ꯃꯔꯝꯒꯤꯅꯣ? ꯆꯥꯕ ꯊꯛꯄ ꯂꯣꯏꯅꯃꯛ ꯀꯥꯎꯒꯗꯕꯅꯤ꯫ ꯀꯔꯤ ꯃꯔꯝꯒꯤꯅꯣ ꯍꯥꯏꯕ ꯃꯇꯝꯗ, ꯑꯩꯒꯤ ꯇꯨꯡꯗ ꯌꯥꯝꯅ ꯁꯥꯡꯅ ꯅꯁꯜ ꯑꯃ ꯂꯥꯛꯏꯕꯅꯤ꯫ ꯑꯩꯒꯤ ꯇꯨꯡꯗꯒꯤ ꯗꯨꯅꯤꯌꯥ ꯀꯥꯏꯝ ꯑꯣꯏꯔꯛꯀꯗꯧꯔꯤꯕꯅꯤ꯫ ꯑꯩꯒꯤ ꯇꯨꯡꯗꯒꯤ ꯗꯨꯅꯤꯌꯥꯁꯤ ꯕꯁꯤꯔꯛꯀꯗꯧꯔꯤꯕꯅꯦꯅ ꯈꯜꯂꯒ ꯃꯣꯏꯁꯤ ꯗꯨꯅꯤꯌꯥ ꯀꯥꯎꯐꯝ ꯊꯣꯛꯏꯕꯅꯦꯕ꯫ ꯑꯗꯣ ꯑꯩꯈꯣꯏꯅ ꯇꯔꯕꯤꯌꯠ ꯇꯝꯕꯤꯕꯒꯤ ꯃꯍꯨꯠꯇ ꯑꯩꯈꯣꯏꯅ ꯀꯔꯤꯅꯣꯕ ꯇꯝꯕꯤꯔꯤꯕꯁꯤ? ꯑꯍꯥꯟꯕꯗ ꯑꯩꯈꯣꯏꯅ ꯇꯝꯕꯤꯔꯤꯕꯁꯤ ꯑꯉꯥꯡꯁꯤ ꯃꯣꯕꯥꯏꯜ ꯄꯥꯏꯕꯁꯤꯃ ꯇꯝꯕꯤꯔꯤꯕꯁꯤ ꯑꯍꯥꯟꯕ꯫ ꯁꯤ ꯑꯩꯈꯣꯏꯅ ꯙ꯭ꯌꯥꯟ ꯇꯧꯒꯗꯕꯅꯤ꯫ ꯁꯤ ꯑꯜꯂꯥꯍꯒꯤ ꯔꯁꯨꯜꯅ ꯃꯃꯥ ꯑꯃꯁꯨꯡ ꯃꯄꯥꯁꯤꯡꯁꯤꯗꯁꯨ ꯃꯆꯥꯁꯤꯡꯁꯤꯒꯤ ꯍꯛꯁꯤ ꯀꯔꯤꯅꯣ ꯍꯥꯏꯕꯁꯤ ꯇꯥꯛꯂꯝꯂꯕꯅꯤ꯫ ꯁꯤꯁꯨ ꯑꯩꯈꯣꯏꯅ ꯋꯥꯈꯜ ꯊꯝꯒꯗꯕꯅꯤ꯫ ꯀꯔꯤꯒꯨꯝꯕ ꯑꯩꯈꯣꯏꯅ ꯋꯥꯈꯜ ꯊꯝꯗ꯭ꯔꯕ, ꯑꯗꯨ ꯑꯣꯏ ꯇꯥꯔꯒꯗꯤ, ꯚꯥꯏ ꯃꯣꯍꯇꯔꯝ ꯕꯨꯖꯨꯔꯒ ꯗꯣꯁꯇꯣ, ꯁꯤꯒꯤ ꯖꯃꯥꯅꯥꯁꯤ ꯌꯥꯝꯅ ꯐꯠꯇ꯭ꯔꯕ ꯖꯃꯥꯅꯥꯅꯦꯕ꯫ ꯐꯠꯇꯕ ꯃꯥꯏꯀꯩꯁꯤꯗ ꯊꯨꯅ ꯆꯪꯁꯤꯟꯒꯦ ꯍꯥꯏꯔꯒꯁꯨ ꯌꯥꯝꯅ ꯂꯥꯏꯅ ꯆꯪꯁꯤꯟꯕ ꯌꯥꯕ ꯑꯗꯨꯒꯨꯝꯂꯕ ꯖꯃꯥꯅꯥ ꯑꯣꯏꯔꯛꯑꯕꯅꯤꯅ, ꯑꯍꯥꯟꯕꯗ ꯑꯩ ꯏꯁꯥ ꯆꯨꯝꯅꯉꯥꯏ ꯍꯣꯠꯅꯕ ꯇꯥꯏ꯫ ꯑꯩ ꯏꯁꯥ ꯆꯨꯝꯅꯉꯥꯏꯒꯤꯗꯃꯛꯇ ꯎꯂꯃꯥꯏ ꯀꯤꯔꯥꯝꯁꯤꯡꯁꯤꯒ ꯂꯣꯏꯅꯕ ꯇꯥꯏ, ꯑꯜꯂꯥꯍꯒꯤ ꯂꯝꯕꯤꯗ ꯊꯣꯛꯄ ꯇꯥꯏ, ꯑꯗꯨꯒꯨꯝꯂꯕ ꯎꯂꯃꯥꯏ ꯗꯤꯟꯁꯤꯡꯁꯤꯒ ꯃꯔꯤ ꯂꯩꯅꯕ ꯇꯥꯏ꯫ ꯖꯕ ꯇꯛꯀꯤ ꯃꯈꯣꯏꯒ ꯃꯔꯤ ꯂꯩꯅꯗ꯭ꯔꯕ, ꯑꯗꯨ ꯑꯣꯏ ꯇꯥꯔꯒꯗꯤ ꯑꯩꯒꯤ ꯏꯁꯥꯒꯤ ꯏꯁꯂꯥꯍ ꯀꯩꯗꯧꯅꯨꯡꯗ ꯇꯧꯕ ꯉꯝꯃꯣꯏ꯫ ꯑꯩ ꯏꯁꯥꯒꯤ ꯏꯁꯂꯥꯍ ꯇꯧꯕ ꯉꯝꯗ꯭ꯔꯒꯗꯤ ꯑꯩꯒꯤ ꯇꯨꯡꯗ ꯂꯥꯛꯀꯗꯧꯔꯤꯕ ꯏꯆꯥ ꯏꯁꯨꯁꯤꯡꯁꯤꯒꯤ ꯏꯁꯂꯥꯍ ꯀꯩꯗꯧꯅꯨꯡꯗ ꯇꯧꯕ ꯉꯝꯍꯧꯗꯦ꯫ ꯃꯈꯣꯏ ꯏꯁꯂꯥꯍ ꯑꯣꯏꯗ꯭ꯔꯕ ꯂꯩꯔꯕꯅꯤꯅ, ꯌꯨꯝꯁꯤ ꯔꯍꯃꯠ ꯑꯃꯁꯨꯡ ꯕꯔꯀꯠꯀꯤ ꯑꯣꯏꯒꯗꯕ ꯃꯐꯝꯗꯨ ꯖꯦꯍꯃꯠꯅꯦꯕ ꯑꯣꯏꯔꯤꯕꯁꯤ꯫ ꯑꯩꯈꯣꯏꯒꯤ ꯑꯖꯥꯕꯀꯤ ꯁꯀꯜꯗꯅꯦꯕ ꯂꯩꯔꯤꯕꯁꯤ, ꯃꯣꯍꯇꯔꯝ ꯕꯨꯖꯨꯔꯒ ꯗꯣꯁꯇꯣ꯫ ꯑꯩꯈꯣꯏ ꯌꯨꯝꯁꯤ ꯁꯥꯟꯇꯤ, ꯔꯍꯃꯠꯀꯤ ꯑꯣꯏꯍꯟꯒꯦ ꯍꯥꯏ ꯇꯥꯔꯒꯗꯤ, ꯑꯜꯂꯥꯍꯒꯤ ꯔꯁꯨꯜꯒꯤ ꯇꯣꯔ ꯇꯔꯤꯀꯥꯗ ꯑꯩꯈꯣꯏ ꯄꯨꯟꯁꯤ ꯂꯦꯟꯕ ꯃꯊꯧ ꯇꯥꯏꯌꯦꯕ꯫ ꯀꯔꯤ ꯃꯔꯝꯒꯤꯅꯣ ꯍꯥꯏꯕ ꯃꯇꯝꯗ, ꯚꯥꯏ, ꯁꯥꯟꯇꯤ ꯍꯥꯏꯔꯤꯕ ꯄꯣꯠꯁꯛꯁꯤ ꯑꯜꯂꯥꯍꯒꯤ ꯖꯤꯀ꯭ꯔꯗꯅꯤ, ꯑꯜꯂꯥꯍꯒꯤ ꯍꯥꯏꯕ ꯏꯟꯕꯗꯅꯤ, ꯑꯜꯂꯥꯍꯒꯤ ꯔꯁꯨꯜꯒꯤ ꯇꯔꯤꯀꯥꯗꯅꯤ꯫ ꯑꯩꯈꯣꯏ ꯃꯨꯟꯅ ꯈꯪꯒꯗꯕꯅꯤ꯫ ꯁꯤꯒꯤꯗꯃꯛꯇꯅꯦꯕ ꯑꯩꯈꯣꯏ ꯀꯔꯤ ꯇꯧꯕ ꯇꯥꯔꯦ ꯍꯥꯏꯕꯁꯤ, ꯚꯥꯏ, ꯎꯂꯃꯥꯏ ꯀꯤꯔꯥꯝꯁꯤꯡꯁꯤꯒ ꯂꯣꯏꯅꯕ ꯑꯜꯂꯥꯍꯒꯤ ꯂꯝꯕꯤꯗ ꯊꯣꯛꯄ, ꯁꯤꯁꯤꯡꯁꯤ ꯖꯕ ꯇꯛꯀꯤ ꯇꯧꯗ꯭ꯔꯤ ꯐꯥꯎꯕ ꯑꯩꯈꯣꯏ ꯀꯩꯗꯧꯅꯨꯡꯗ ꯃꯥꯏ ꯄꯥꯛꯑꯣꯏ ꯍꯥꯏꯕꯁꯤ ꯑꯩꯈꯣꯏꯒꯤ ꯙ꯭ꯌꯥꯟꯗ ꯊꯝꯒꯗꯕꯅꯦꯕ꯫ ꯑꯜꯂꯥꯍꯅ ꯍꯥꯏꯈ꯭ꯔꯤꯕ ꯈꯔ ꯑꯁꯤ ꯑꯃꯜ ꯇꯧꯕꯒꯤ ꯇꯧꯐꯤꯛ ꯄꯤꯕꯤꯌꯨ꯫